ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯅ ꯊꯝꯖꯒꯦ꯫ ꯑꯍꯥꯟꯕꯗ ꯌꯨꯝꯐꯝ ꯌꯥꯎꯗꯕ ꯄꯥꯎꯅꯤ꯫ ꯄꯥꯎꯆꯦ ꯑꯃꯗ ꯇꯦꯛꯆꯥꯛ ꯄꯨꯒꯗꯕꯅꯤ ꯍꯥꯏꯅ ꯐꯣꯡꯗꯣꯔꯛꯂꯤꯕ ꯄꯥꯎ ꯑꯁꯤ ꯌꯨꯝꯐꯝ ꯌꯥꯎꯗꯕ ꯄꯥꯎꯅꯤ꯫ ꯃꯔꯝꯗꯤ ꯏꯄꯨꯔꯣꯏꯕ ꯑꯃꯗꯤ ꯏꯆꯥ ꯑꯅꯤ ꯂꯩꯖꯔꯤꯕ ꯑꯩꯕꯨ ꯊꯣꯛꯆꯣꯝ ꯆꯟꯗ꯭ꯔꯁꯦꯈꯔꯒꯤ ꯂꯣꯏꯅꯕꯤꯅꯤ ꯍꯥꯏꯅ ꯐꯣꯡꯗꯣꯔꯛꯂꯤꯕ ꯑꯁꯤ ꯑꯩꯍꯥꯛꯄꯨ ꯂꯩꯈꯥ ꯇꯥꯅꯕ ꯁꯤꯜꯂꯛꯄꯅꯤ ꯂꯧꯏ ꯍꯥꯏꯅ Th ꯔꯟꯖꯤꯇꯥꯅ ꯐꯣꯡꯗꯣꯔꯛꯂꯤ꯫ ꯃꯤꯑꯣꯏ ꯑꯃꯒꯤ ꯏꯀꯥꯏ ꯈꯨꯝꯅꯕ ꯃꯥꯡꯕ ꯌꯥꯕ ꯃꯑꯣꯡꯗ ꯊꯕꯛ ꯇꯧꯕꯤꯒꯅꯨ ꯑꯃꯁꯨꯡ ꯖꯤꯇꯦꯟꯒꯤ ꯂꯣꯏꯅꯕꯤ ꯍꯥꯏꯅ ꯍꯟꯗꯛꯀꯤ ꯗ꯭ꯔꯥꯐ ꯚꯣꯇꯔ ꯏꯂꯦꯛꯇꯣꯔꯦꯜ ꯂꯤꯁꯇ ꯌꯧꯔꯛꯄꯗꯨꯗꯤ ꯑꯁꯣꯏꯕꯅꯤ ꯍꯥꯏꯅ ꯆꯨꯝꯊꯣꯛꯈ꯭ꯔꯕꯅꯤ꯫ ꯀꯨꯞꯅ ꯌꯦꯡꯗ꯭ꯔꯤꯉꯩꯗ ꯂꯩꯇꯣꯟꯗ ꯁꯔꯨ ꯄꯥꯟꯗꯦ ꯍꯥꯏꯕꯒꯤ ꯃꯇꯥꯒꯨꯝ ꯄꯪꯍꯥꯏꯗ ꯍꯥꯏꯖꯤꯟꯕꯤꯒꯅꯨ꯫ ꯀꯣꯔꯠꯇ ꯂꯩꯔꯤꯕ ꯀꯦꯁ ꯑꯃꯕꯨ ꯍꯟꯗꯣꯛꯅꯕ ꯃꯤꯕꯨ ꯀꯤꯍꯟꯕ ꯍꯥꯏꯕꯁꯤ ꯂꯣꯅ ꯌꯥꯗꯕꯅꯤ ꯍꯥꯏꯔꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯀꯥꯔ ꯑꯃꯒ ꯁ꯭ꯀꯨꯇꯔ ꯑꯃꯒ ꯊꯦꯡꯒꯥꯏꯅꯕꯗ ꯑꯃ ꯁꯤꯔꯦ, ꯃꯔꯤ ꯁꯣꯛꯂꯦ꯫ ꯇꯤꯗꯤꯝ ꯂꯝꯕꯤꯒꯤ ꯉꯥꯏꯈꯣꯡ ꯈꯨꯅꯧ ꯃꯌꯥꯗ ꯉꯁꯤ ꯑꯌꯨꯛ ꯄꯨꯡ 10ꯔꯣꯝ ꯇꯥꯔꯛꯄꯗ ꯊꯣꯛꯄ ꯒꯥꯔꯤ ꯑꯦꯛꯁꯤꯗꯦꯟꯒꯤ ꯊꯧꯗꯣꯛ ꯑꯃꯗ ꯆꯍꯤ 18ꯂꯣꯝ ꯁꯨꯔꯕ ꯅꯨꯄꯥ ꯃꯆꯥ ꯑꯃ ꯂꯩꯈꯤꯗ꯭ꯔꯦ꯫ ꯆꯍꯤ 4 ꯈꯛꯇ ꯉꯥꯏꯔꯤꯕ ꯑꯉꯥꯡ ꯑꯃ ꯌꯥꯎꯅ ꯃꯤꯑꯣꯏ ꯃꯔꯤ ꯑꯁꯣꯛ ꯑꯄꯟ ꯅꯪꯈ꯭ꯔꯦ꯫ ꯂꯩꯈꯤꯗ꯭ꯔꯕ ꯃꯤꯑꯣꯏ ꯑꯗꯨꯒꯤ ꯃꯃꯤꯡ ꯑꯣꯏꯅꯥꯝ ꯑꯣꯖꯤꯠ ꯀꯧꯏ꯫ ꯃꯍꯥꯛ ꯉꯥꯏꯈꯣꯡ ꯈꯨꯂꯦꯟ ꯑꯋꯥꯡ ꯂꯩꯀꯥꯏꯗꯒꯤ ꯑꯣ ꯀꯦꯁꯣꯒꯤ ꯃꯆꯥꯅꯨꯄꯥꯅꯤ꯫ ꯊꯧꯗꯣꯛ ꯑꯗꯨꯗ ꯁꯣꯛꯂꯕꯁꯤꯡ ꯑꯗꯨꯗꯤ ꯑꯣꯏꯅꯥꯝ ꯅꯣꯡꯊꯣꯡꯕꯝ ꯂꯩꯀꯥꯏꯗꯒꯤ ꯅꯣꯡꯊꯣꯡꯕꯝ ꯄ꯭ꯔꯦꯝꯖꯤꯠ, ꯆꯍꯤ 42, ꯑꯄꯣꯛꯄꯒꯤ ꯃꯤꯡ ꯏꯟꯗꯨꯃꯅꯤ꯫ ꯂꯩꯀꯥꯏ ꯑꯁꯤꯃꯛꯇꯗꯒꯤ ꯅꯣꯡꯊꯣꯡꯕꯝ ꯂꯝꯉꯥꯟꯕ, ꯆꯍꯤ 4, ꯑꯄꯣꯛꯄꯒꯤ ꯃꯤꯡ ꯄ꯭ꯔꯦꯝꯖꯤꯠ, ꯉꯥꯏꯈꯣꯡ ꯈꯨꯂꯦꯟ ꯑꯋꯥꯡ ꯂꯩꯀꯥꯏꯗꯒꯤ ꯑꯣꯏꯅꯥꯝ ꯇꯣꯝꯕꯤ ꯗꯦꯕꯤ, ꯆꯍꯤ 21, ꯑꯄꯣꯛꯄꯤꯒꯤ ꯃꯤꯡ ꯀꯦꯁꯣ ꯑꯃꯁꯨꯡ ꯂꯩꯀꯥꯏ ꯑꯁꯤꯃꯛꯇꯗꯒꯤ ꯊꯣꯛꯆꯣꯝ ꯅꯦꯄꯥꯂꯤ ꯗꯦꯕꯤ, ꯆꯍꯤ 24ꯅꯤ ꯍꯥꯏꯔꯤ꯫ ꯊꯧꯗꯣꯛ ꯑꯗꯨꯒꯤ ꯃꯇꯥꯡꯗ ꯐꯪꯕ ꯄꯥꯎꯅ ꯍꯥꯏ, ꯃꯤꯑꯣꯏ ꯑꯍꯨꯝ ꯇꯣꯡꯗꯨꯅ ꯂꯥꯛꯄ Suzuki SS MN06 SD 2485 ꯑꯁꯤꯒ ꯍꯨꯟꯗꯥꯏ ꯀꯝꯄꯅꯤꯒꯤ i10 car MN06 NB 6116ꯀ ꯊꯦꯡꯖꯤꯟꯅꯈꯤ ꯑꯃꯁꯨꯡ ꯊꯦꯡꯖꯤꯟꯅꯕꯗꯨꯗ SS ꯊꯧꯔꯒ ꯂꯥꯛꯄ ꯑꯣꯖꯤꯠ ꯂꯩꯈꯤꯗ꯭ꯔꯦ, ꯑꯗꯨꯒ ꯃꯍꯥꯛꯀ ꯇꯣꯡꯃꯤꯟꯅꯔꯛꯈꯤꯕ ꯅꯨꯄꯤ ꯃꯆꯥ ꯑꯅꯤꯗꯨꯅ ꯁꯣꯛꯈꯤ꯫ ꯀꯥꯔ ꯑꯗꯨꯕꯨ ꯊꯧꯔꯛꯈꯤꯕ ꯄ꯭ꯔꯦꯝꯖꯤꯠ ꯑꯃꯁꯨꯡ ꯃꯍꯥꯛꯀꯤ ꯆꯍꯤ 4 ꯈꯛꯇꯃꯛ ꯉꯥꯏꯔꯤꯕ ꯃꯆꯥꯅꯨꯄꯥ ꯑꯗꯨꯁꯨ ꯁꯣꯛꯈꯤꯕꯅꯤ ꯍꯥꯏꯅ ꯄꯥꯎ ꯑꯁꯤꯅ ꯄꯜꯂꯤ꯫ ꯑꯇꯣꯞꯄ ꯄꯥꯎ ꯑꯃꯅ ꯑꯃꯨꯛ ꯃꯣꯏꯔꯥꯡꯈꯣꯝꯗ ꯂꯩꯕ ꯔꯦꯜꯋꯦ ꯄꯦꯁꯦꯟꯖꯔ ꯔꯤꯖꯔꯕꯦꯁꯟ ꯑꯣꯐꯤꯁ ꯍꯥꯡꯈꯤꯗꯕ ꯆꯍꯤ 2 ꯁꯨꯔꯛꯂꯦ꯫ ꯀꯥꯎꯟꯇꯔ ꯍꯥꯡꯗꯕꯅ ꯃꯤꯌꯥꯝꯅ ꯇ꯭ꯔꯦꯟ ꯇꯤꯀꯦꯠ ꯀꯛꯄ ꯑꯃꯁꯨꯡ ꯀꯦꯟꯁꯦꯜ ꯇꯧꯕꯗ ꯈꯨꯗꯣꯡ ꯆꯥꯍꯟꯗ꯭ꯔꯦ꯫ ꯏꯝꯐꯥꯜꯒꯤ ꯃꯣꯏꯔꯥꯡꯈꯣꯝꯗ ꯂꯩꯕ MSRTC complex ꯑꯃꯁꯨꯡ ꯆꯨꯔꯆꯥꯟꯄꯨꯔꯗ ꯍꯥꯡꯂꯝꯕ ꯔꯦꯜꯋꯦꯒꯤ ꯀꯝꯄ꯭ꯌꯨꯇꯔꯥꯏꯖ ꯄꯦꯁꯦꯟꯖꯔ ꯔꯤꯖꯔꯕꯦꯁꯟ ꯁꯤꯁꯇꯦꯝ, PRS, ꯆꯂꯥꯏꯔꯛꯈꯤꯗꯕ ꯆꯍꯤ 2 ꯁꯨꯖꯤꯜꯂꯛꯂꯦ꯫ ꯃꯁꯤꯅ ꯃꯔꯝ ꯑꯣꯏꯔꯒ ꯇ꯭ꯔꯦꯟꯒꯤ ꯇꯤꯀꯦꯠ ꯀꯛꯄ ꯑꯃꯁꯨꯡ ꯁꯥꯟꯅꯔꯣꯏꯁꯤꯡ, ꯃꯍꯩꯔꯣꯏꯁꯤꯡꯅ ꯀꯟꯁꯦꯁꯟꯗ ꯇꯤꯀꯦꯠ ꯀꯛꯄꯒꯤ ꯈꯨꯗꯣꯡꯆꯥꯕ ꯐꯪꯍꯟꯈꯤꯗ꯭ꯔꯦ꯫ ꯍꯤꯔꯝ ꯑꯁꯤꯒꯤ ꯃꯇꯥꯡꯗ ꯐꯪꯕ ꯄꯥꯎꯅ ꯍꯥꯏ, ꯃꯅꯤꯄꯨꯔ ꯂꯩꯉꯥꯛꯀꯤ ꯀꯃꯤꯁꯅꯔ, GAD ꯑꯃꯁꯨꯡ ꯔꯦꯜꯋꯦ ꯑꯦꯗꯃꯤꯅꯤꯁꯇ꯭ꯔꯦꯁꯟꯒꯤ ꯃꯤꯍꯨꯠ ꯁꯤꯜꯂꯒ ꯀꯣꯜꯀꯇꯥꯗ ꯂꯩꯕ ꯆꯤꯐ ꯀꯃꯔꯁꯤꯌꯦꯜ ꯃꯦꯅꯦꯖꯔꯅ ꯈꯨꯠꯌꯦꯛ ꯄꯤꯅꯗꯨꯅ ꯃꯣꯏꯔꯥꯡꯈꯣꯝꯗ PRS office ꯑꯁꯤ ꯀꯨꯝꯖꯥ ꯏꯪ 1996ꯀꯤ ꯅꯕꯦꯝꯕꯔ 5ꯗ ꯍꯥꯡꯗꯣꯛꯈꯤꯕꯅꯤ꯫ ꯃꯗꯨꯒꯤ ꯃꯇꯨꯡ ꯇꯥꯔꯛꯄꯗ ꯀꯨꯝꯖꯥ ꯏꯪ 2008ꯗ ꯆꯨꯔꯆꯥꯟꯄꯨꯔꯗ ꯑꯅꯧꯕ PRS office ꯑꯁꯤꯃꯁꯨ ꯍꯥꯡꯗꯣꯛꯈꯤ꯫ PRS office ꯑꯅꯤ ꯑꯁꯤꯗ NSRTC ꯑꯃꯁꯨꯡ PRSꯀꯤ ꯀꯣꯟꯇ꯭ꯔꯦꯛ ꯁ꯭ꯇꯥꯐ ꯄꯨꯟꯅ 14 ꯔꯣꯝꯅ ꯆꯂꯥꯏꯗꯨꯅ ꯊꯕꯛ ꯇꯧꯔꯛꯈꯤꯕꯅꯤ꯫ ꯑꯍꯥꯟꯕꯒꯤ ꯑꯣꯏꯅ ꯑꯄꯨꯟꯕ ꯇꯤꯀꯦꯠ ꯌꯣꯟꯕꯗꯒꯤ ꯐꯪꯂꯛꯄ ꯁꯦꯟꯐꯝ ꯑꯗꯨꯒꯤ ꯔꯦꯜꯋꯦꯗ ꯆꯥꯗ 4 ꯀꯃꯤꯁꯟ ꯄꯤꯗꯨꯅ ꯆꯂꯥꯏꯗꯨꯅ ꯂꯥꯛꯂꯕ ꯃꯇꯨꯡꯗ ꯀꯃꯤꯁꯟ ꯑꯁꯤ ꯆꯥꯗ 2ꯗ ꯑꯃꯨꯛ ꯍꯟꯊꯔꯛꯈꯤ ꯍꯥꯏꯔꯤ꯫ ꯃꯗꯨꯒꯤ ꯃꯇꯨꯡ ꯇꯥꯔꯛꯄꯗ ꯆꯥꯗ 2ꯒꯤ ꯀꯃꯤꯁꯟ ꯄꯤꯔꯝꯕ ꯑꯗꯨ ꯇꯣꯛꯊꯣꯛꯂꯒ ꯌꯣꯜꯂꯤꯕ ꯇꯤꯀꯦꯠ ꯃꯈꯜꯁꯤꯡ ꯑꯗꯨꯗꯒꯤ ꯁꯦꯟꯐꯝ ꯑꯣꯏꯅ ꯈꯔ ꯈꯔ ꯄꯤꯔꯒ ꯆꯂꯥꯏꯗꯨꯅ ꯂꯥꯛꯈꯤꯕꯅꯤ꯫ ꯃꯔꯛ ꯑꯁꯤꯗ PRS Imphal ꯑꯃꯁꯨꯡ ꯆꯨꯔꯆꯥꯟꯄꯨꯔꯒꯤ ꯁ꯭ꯇꯥꯐ ꯃꯉꯥꯅ ꯔꯦꯜꯋꯦ ꯇꯤꯀꯦꯠ ꯀꯛꯄꯒꯤ ꯆꯥꯎꯔꯥꯛꯅ ꯂꯨꯄꯥ ꯂꯥꯈ 69 ꯍꯦꯟꯕ ꯁꯦꯟꯐꯝ ꯂꯥꯟꯅ ꯁꯤꯖꯤꯟꯅꯈꯤꯕꯒꯤ ꯋꯥꯊꯣꯛ ꯂꯥꯛꯈꯤ꯫ ꯃꯈꯣꯏꯅ ꯇꯤꯀꯦꯠ ꯀꯛꯄꯒꯤ ꯁꯦꯟꯐꯝ ꯑꯗꯨ SBI MG ꯑꯦꯚꯦꯅ꯭ꯌꯨꯗ ꯍꯥꯡꯗꯣꯛꯂꯤꯕ ꯔꯦꯜ ꯁꯛꯇꯤ ꯑꯦꯀꯥꯎꯟꯗ ꯗꯤꯄꯣꯖꯤꯠ ꯇꯧꯒꯗꯕꯗꯨ ꯇꯧꯗꯅ ꯃꯈꯣꯏꯅ ꯁꯤꯖꯤꯟꯅꯊꯣꯛꯈꯤꯕꯅꯤ ꯍꯥꯏꯔꯤ꯫ ꯍꯤꯔꯝ ꯑꯁꯤꯒ ꯃꯔꯤ ꯂꯩꯅꯅ ꯇꯤꯀꯦꯠ ꯚꯤꯖꯤꯂꯦꯟꯁ ꯀꯃꯤꯁꯟꯅ ꯆꯦꯟꯅꯔꯤꯕ ꯁ꯭ꯇꯥꯐꯁꯤꯡꯒꯤ ꯃꯊꯛꯇ ꯀꯦꯁ ꯂꯧꯈꯠꯇꯨꯅ ꯊꯤꯒꯠꯄ ꯍꯧꯔꯛꯈꯤ꯫ ꯁꯦꯜ ꯂꯥꯟꯅ ꯁꯤꯖꯤꯟꯅꯕꯒꯤ ꯋꯥꯊꯣꯛ ꯑꯁꯤ ꯆꯤꯐ ꯁꯦꯀ꯭ꯔꯦꯇꯔꯤꯅ ꯆꯤꯌꯔꯃꯦꯟ ꯑꯣꯏꯕ ꯍꯥꯏ ꯄꯥꯋꯔ ꯀꯃꯤꯇꯤꯒꯤ ꯃꯤꯐꯝ ꯄꯨꯊꯣꯛꯇꯨꯅ ꯈꯟꯅꯅꯕꯒ ꯂꯣꯏꯅꯅ ꯍꯥꯏꯔꯤꯕ ꯁꯦꯟꯐꯝ ꯑꯗꯨ ꯁ꯭ꯇꯥꯐꯁꯤꯡ ꯑꯗꯨꯗꯒꯤ ꯈꯣꯝꯒꯠꯅꯕ ꯊꯕꯛ ꯂꯧꯈꯠꯈꯤ꯫ ꯁ꯭ꯇꯥꯐ ꯃꯉꯥ ꯑꯗꯨꯒꯤ ꯃꯅꯨꯡꯗ ꯑꯃꯒꯤꯗꯤ ꯃꯍꯥꯛꯅ ꯁꯤꯖꯤꯟꯅꯈꯤꯕ ꯁꯦꯟꯐꯝ ꯑꯗꯨ ꯂꯩꯉꯥꯛꯇ ꯍꯟꯗꯣꯔꯛꯈ꯭ꯔꯕ ꯃꯇꯨꯡꯗ ꯂꯦꯝꯍꯧꯔꯤꯕ ꯂꯨꯄꯥ 68,29,435ꯗꯤ ꯍꯧꯖꯤꯛꯁꯨ ꯍꯟꯒꯠꯂꯛꯇꯅ ꯂꯩꯔꯤ ꯍꯥꯏꯅ ꯄꯥꯎ ꯑꯁꯤꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯍꯣꯁꯇꯦꯜꯗ ꯂꯩꯕ ꯃꯍꯩꯔꯣꯏ ꯃꯔꯤ ꯀꯣꯚꯤꯗ ꯄꯣꯖꯤꯇꯤꯚ ꯑꯣꯏꯔꯛꯄꯗꯒꯤ ꯍꯔꯕꯥꯔꯠ ꯁ꯭ꯀꯨꯜ ꯅꯨꯃꯤꯠ 3ꯅꯤ ꯁꯨꯇꯤ ꯊꯥꯗꯣꯛꯈ꯭ꯔꯦ꯫ ꯇꯤꯗꯤꯝ ꯔꯣꯗ ꯆꯉꯥꯡꯉꯩꯗ ꯂꯩꯕ ꯍꯔꯕꯥꯔꯠ ꯏꯪꯂꯤꯁ ꯁ꯭ꯀꯨꯜꯒꯤ ꯃꯍꯩꯔꯣꯏ ꯃꯔꯤ ꯀꯣꯚꯤꯗ-19 ꯄꯣꯖꯤꯇꯤꯚ ꯑꯣꯏꯕ ꯊꯦꯡꯅꯔꯛꯄꯗꯒꯤ ꯁ꯭ꯀꯨꯜ ꯑꯁꯤ ꯉꯁꯤꯗꯒꯤ ꯍꯧꯔꯒ ꯅꯨꯃꯤꯠ 3ꯅꯤ ꯁꯨꯇꯤ ꯂꯥꯎꯊꯣꯛꯈ꯭ꯔꯦ꯫ ꯂꯣꯏꯅꯅ ꯄꯣꯖꯤꯇꯤꯚ ꯑꯣꯏꯕ ꯃꯍꯩꯔꯣꯏꯁꯤꯡ ꯂꯝꯐꯦꯜꯒꯤ RD ꯋꯤꯡꯒꯤ ꯀꯣꯚꯤꯗ ꯀꯦꯌꯔ ꯁꯦꯟꯇꯔꯗ ꯊꯝꯈ꯭ꯔꯦ꯫ ꯍꯤꯔꯝ ꯑꯁꯤꯒꯤ ꯃꯇꯥꯡꯗ ꯁ꯭ꯀꯨꯜ ꯑꯁꯤꯒꯤ ꯄ꯭ꯔꯤꯟꯁꯤꯄꯥꯜꯒ ꯋꯥꯔꯤ ꯁꯥꯟꯅꯕꯗ ꯃꯍꯥꯛꯅ ꯍꯥꯏ, ꯅꯨꯃꯤꯠ ꯈꯔꯅꯤꯒꯤ ꯃꯃꯥꯡꯗ ꯍꯣꯁꯇꯦꯜꯗ ꯂꯩꯕ ꯃꯍꯩꯔꯣꯏ ꯑꯃ ꯃꯁꯥ ꯉꯝꯂꯛꯇꯕꯗꯒꯤ ꯃꯌꯨꯝꯗ ꯍꯟꯈꯤ꯫ ꯃꯍꯥꯛ ꯃꯌꯨꯝꯗ ꯇꯦꯁ ꯇꯧꯕꯗ ꯀꯣꯚꯤꯗ-19 ꯄꯣꯖꯤꯇꯤꯚ ꯑꯣꯏꯕ ꯊꯦꯡꯅꯔꯦ ꯍꯥꯏꯅ ꯅꯍꯥꯟ ꯅꯨꯃꯤꯗꯥꯡ ꯄꯥꯎ ꯄꯤꯔꯛꯄꯗꯒꯤ ꯃꯍꯥꯛꯅ ꯂꯩꯔꯝꯕ ꯍꯣꯁꯇꯦꯜ ꯕ꯭ꯂꯣꯛ ꯑꯗꯨꯗ ꯉꯔꯥꯡ ꯃꯦꯗꯤꯀꯦꯜ ꯗꯥꯏꯔꯦꯛꯇꯣꯔꯦꯠꯅ ꯃꯥꯁ ꯇꯦꯁꯇꯤꯡ ꯆꯠꯊꯈꯤ꯫ ꯃꯗꯨꯗ ꯃꯍꯩꯔꯣꯏ ꯑꯍꯨꯝ ꯄꯣꯖꯤꯇꯤꯚ ꯑꯣꯏꯕ ꯊꯦꯡꯅꯈꯤ꯫ ꯃꯈꯥ ꯇꯥꯅ ꯉꯁꯤꯁꯨ ꯇꯦꯁ ꯇꯧꯕꯗ ꯃꯍꯩꯔꯣꯏ ꯑꯃ ꯌꯥꯎꯅ ꯄꯨꯟꯅ ꯃꯍꯩꯔꯣꯏ ꯃꯔꯤ ꯉꯁꯤ ꯄꯣꯖꯤꯇꯤꯚ ꯑꯣꯏꯕ ꯊꯦꯡꯅꯈꯤꯕꯅꯤ꯫ ꯃꯈꯣꯏ ꯃꯔꯤꯃꯛ ꯂꯝꯐꯦꯜꯒꯤ RD ꯋꯤꯡꯗ ꯍꯥꯡꯗꯣꯛꯂꯤꯕ ꯀꯣꯚꯤꯗ ꯀꯦꯌꯔ ꯁꯦꯟꯇꯔꯗ ꯊꯝꯈ꯭ꯔꯦ꯫ ꯍꯣꯁꯇꯦꯜ ꯕ꯭ꯂꯣꯛ ꯑꯁꯤꯗ ꯃꯥꯁ ꯇꯦꯁꯇꯤꯡ ꯇꯧꯕꯒꯤ ꯊꯕꯛ ꯃꯄꯨꯡ ꯐꯥꯅ ꯂꯣꯏꯁꯤꯜꯂꯦ, ꯑꯗꯨꯕꯨ ꯂꯥꯏꯕꯛ ꯐꯕꯗꯒꯤ ꯑꯇꯣꯞꯄ ꯃꯍꯩꯔꯣꯏꯁꯤꯡ ꯄꯣꯖꯤꯇꯤꯚ ꯑꯣꯏꯕ ꯊꯦꯡꯅꯗ꯭ꯔꯦ꯫ ꯑꯣꯏꯔꯛꯂꯤꯕ ꯐꯤꯕꯝ ꯑꯁꯤꯒꯤ ꯌꯦꯡꯂꯒ ꯂꯥꯏꯆꯠ ꯑꯁꯤ ꯁ꯭ꯀꯨꯜ ꯑꯁꯤꯒꯤ ꯑꯇꯣꯞꯄ ꯃꯍꯩꯔꯣꯏꯁꯤꯡꯗ ꯁꯟꯗꯣꯔꯛꯄꯗꯒꯤ ꯀꯟꯅꯅꯕ ꯅꯨꯃꯤꯠ 3ꯅꯤ ꯁꯨꯇꯤ ꯂꯧꯊꯣꯛꯄꯅꯤ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯇꯤꯀꯦꯠ ꯄꯤꯔꯛꯄꯗꯨꯗ ꯄꯨꯟꯅ ꯁꯧꯒꯠꯃꯤꯟꯅꯁꯤ, ꯆꯤꯐ ꯃꯤꯅꯤꯁꯇꯔ꯫ BJPꯗ ꯇꯤꯀꯦꯠ ꯇꯥꯟꯅꯔꯤꯕ ꯃꯤꯑꯣꯏ ꯂꯣꯏꯅꯃꯛ ꯇꯤꯀꯦꯠ ꯐꯪꯒꯅꯤ ꯍꯥꯏꯕ ꯂꯩꯇꯦ꯫ ꯑꯦꯁꯦꯝꯕ꯭ꯂꯤ ꯀꯟꯁꯇꯤꯇ꯭ꯌꯨꯑꯦꯟꯁꯤ ꯑꯃꯗ BJP ꯈꯛꯇꯒꯤ ꯃꯤꯍꯨꯠ ꯃꯌꯥꯝ ꯂꯩꯕ ꯌꯥꯗꯕꯅ ꯁꯦꯟꯇꯔꯅ ꯁꯔꯚꯦ ꯇꯧꯔꯕ ꯃꯇꯨꯡꯗ ꯇꯤꯀꯦꯠ ꯄꯤꯔꯛꯄ ꯃꯤꯑꯣꯏꯗ ꯄꯨꯟꯅ ꯁꯧꯒꯠꯃꯤꯟꯅꯁꯤ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ BJP Wangkhem ꯃꯟꯗꯜꯅ ꯁꯤꯟꯗꯨꯅ ꯋꯥꯡꯈꯦꯝꯗ ꯑꯃꯁꯨꯡ BJP ꯂꯤꯂꯣꯡ ꯃꯟꯗꯜꯅ ꯁꯤꯟꯗꯨꯅ ꯂꯤꯂꯣꯡ ꯍꯧꯔꯩꯕꯤ ꯀꯣꯂꯦꯖ ꯒ꯭ꯔꯥꯎꯟꯗ ꯄꯥꯡꯊꯣꯛꯈꯤꯕ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁꯇ ꯁꯔꯨꯛ ꯌꯥꯈꯤꯕ ꯆꯤꯐ ꯃꯤꯅꯤꯁꯇꯔ ꯕꯤꯔꯦꯟꯅ ꯋꯥꯐꯝ ꯑꯁꯤ ꯐꯣꯡꯗꯣꯛꯈꯤꯕꯅꯤ꯫ ꯋꯥꯡꯈꯦꯝ ACꯒꯤ ꯃꯅꯨꯡ ꯆꯟꯕ ꯋꯥꯡꯈꯦꯝ ꯄ꯭ꯂꯦꯒ꯭ꯔꯥꯎꯟꯗ ꯄꯥꯡꯊꯣꯛꯈꯤꯕ ꯃꯤꯌꯥꯝꯒꯤ ꯃꯤꯐꯝꯗ ꯃꯍꯥꯛꯅ ꯍꯥꯏ, ꯍꯧꯖꯤꯛ ꯍꯧꯖꯤꯛ BJP ꯍꯥꯏ ꯀꯃꯥꯟꯅ ꯃꯤ ꯊꯥꯗꯣꯛꯇꯨꯅ ꯁꯔꯚꯦ ꯆꯠꯊꯔꯤꯕꯅꯤ꯫ ꯃꯈꯣꯏꯅ ꯊꯥꯔꯛꯄ ꯑꯦꯖꯦꯟꯠꯁꯤꯡꯅ ꯀꯅꯥꯗ ꯇꯤꯀꯦꯠ ꯄꯤꯒꯅꯤ ꯍꯥꯏꯕꯗꯨ ꯀꯨꯞꯅ ꯅꯩꯅꯔꯝꯒꯅꯤ꯫ ꯁꯔꯚꯦ ꯇꯧꯔꯕ ꯃꯇꯨꯡꯗ ꯃꯗꯨꯒꯤ ꯐꯜ ꯑꯗꯨ ꯌꯦꯡꯂꯒ ꯇꯤꯀꯦꯠ ꯄꯤꯔꯛꯄ ꯃꯔꯥꯏꯕꯛ ꯐꯕ ꯃꯤꯑꯣꯏ ꯑꯗꯨꯗ ꯃꯤꯌꯥꯝꯅ ꯁꯧꯒꯠꯄꯤꯗꯨꯅ ꯃꯥꯏ ꯄꯥꯛꯍꯟꯕꯒ ꯂꯣꯏꯅꯅ ꯏꯪꯊ ꯇꯞꯊꯕ, ꯑꯀꯤ ꯑꯈꯪ ꯂꯩꯇꯕ ꯄꯨꯟꯁꯤ ꯃꯔꯦꯜ ꯑꯃ ꯐꯪꯅꯕ, ꯃꯔꯥ ꯆꯦꯠꯄ ꯂꯩꯕꯥꯛ ꯑꯃ ꯂꯩꯍꯟꯅꯅꯕ ꯍꯣꯠꯅꯕꯗ ꯃꯇꯦꯡ ꯄꯥꯡꯕꯤꯌꯨꯁꯨ ꯍꯥꯏꯈꯤ꯫ ꯇꯤꯀꯦꯠ ꯐꯪꯍꯧꯗ꯭ꯔꯦ ꯍꯥꯏꯗꯨꯅ ꯇꯤꯀꯦꯠ ꯇꯥꯟꯅꯔꯝꯕꯁꯤꯡꯅ ꯅꯤꯡꯕ ꯀꯥꯏꯕꯒꯤ ꯃꯍꯨꯠꯇ ꯇꯤꯀꯦꯠ ꯐꯪꯂꯤꯕ ꯃꯤꯑꯣꯏ ꯑꯗꯨꯗ ꯄꯨꯟꯅ ꯁꯧꯒꯠꯃꯤꯟꯅꯗꯨꯅ ꯃꯥꯏ ꯄꯥꯛꯍꯟꯅꯅꯕ ꯍꯣꯠꯅꯁꯤ ꯍꯥꯏꯅ ꯃꯍꯥꯛꯅ ꯑꯄꯤꯜ ꯇꯧꯈꯤ꯫ ꯕꯤꯖꯦꯄꯤꯒꯤ ꯂꯩꯉꯥꯛ ꯑꯁꯤꯅ ꯈꯨꯡꯒꯪ ꯈꯨꯡꯒꯪꯗ ꯆꯤꯡꯗ ꯆꯠꯇꯨꯅ ꯃꯤꯌꯥꯝꯗ ꯇꯥꯊꯣꯛ ꯇꯥꯁꯤꯟ ꯇꯧꯅꯕ ꯑꯋꯥꯠ ꯑꯄꯥ ꯀꯌꯥ ꯍꯪꯅꯗꯨꯅ ꯂꯥꯛꯂꯤꯕꯁꯤ ꯃꯄꯨꯡ ꯑꯣꯏꯅ ꯃꯤꯌꯥꯝꯒꯤ ꯊꯕꯛ ꯇꯧꯅꯤꯡꯕꯒꯤ ꯋꯥꯈꯜꯗ ꯃꯥꯡꯗ ꯊꯝꯗꯨꯅ ꯆꯪꯁꯤꯜꯂꯛꯄꯅꯤ ꯍꯥꯏꯈꯤ꯫ ꯂꯥꯛꯀꯗꯧꯔꯤꯕ ꯑꯦꯁꯦꯝꯕ꯭ꯂꯤ ꯃꯤꯈꯜ ꯑꯁꯤꯒꯤ ꯃꯇꯨꯡꯗ ꯃꯅꯤꯄꯨꯔꯗ ꯕꯤꯖꯦꯄꯤꯅ ꯂꯨꯆꯤꯡꯕ ꯂꯩꯉꯥꯛ ꯑꯃ ꯁꯣꯏꯗꯅ ꯂꯥꯛꯈꯤꯒꯅꯤ꯫ ꯃꯇꯝꯗꯨꯗ ꯑꯩꯈꯣꯏꯒꯤ ꯃꯤꯌꯥꯝꯗ ꯅꯨꯡꯉꯥꯏꯕ ꯄꯨꯟꯁꯤ ꯃꯔꯦꯜ ꯑꯃ ꯄꯤꯕ ꯍꯥꯏꯕꯁꯤꯅ ꯂꯩꯉꯥꯛ ꯑꯁꯤꯒꯤ ꯋꯥꯁꯛ ꯑꯣꯏꯔꯤꯕꯅꯤ꯫ ꯍꯧꯈꯤꯕ ꯆꯍꯤ 20-30 ꯔꯣꯝꯒꯤ ꯃꯃꯥꯡꯗ ꯂꯝꯗꯝ ꯑꯁꯤꯒꯤ ꯃꯤꯌꯥꯝꯒꯤ ꯋꯥꯈꯜꯗ ꯐꯥꯎꯔꯝꯕ ꯑꯀꯤ ꯇꯨꯖꯨꯡꯕ ꯀꯌꯥ, ꯏꯃꯥ ꯏꯕꯦꯜ ꯀꯌꯥ ꯇꯨꯝꯐꯝ ꯆꯥꯐꯝ ꯈꯪꯂꯝꯗꯕ ꯀꯌꯥ ꯑꯗꯨ ꯉꯁꯤꯗꯤ ꯂꯣꯏꯁꯤꯟꯈ꯭ꯔꯦ꯫ ꯕꯤꯖꯦꯄꯤꯅ ꯂꯨꯆꯤꯡꯕ ꯂꯩꯉꯥꯛ ꯑꯁꯤꯒꯤ ꯆꯍꯤ 4.5 ꯑꯁꯤꯗ ꯃꯤꯌꯥꯝꯗ ꯃꯃꯜ ꯅꯥꯏꯗ꯭ꯔꯕ ꯈꯨꯗꯣꯜ ꯀꯌꯥ ꯄꯤꯗꯨꯅ ꯂꯥꯛꯂꯤ꯫ ꯂꯩꯉꯥꯛ ꯑꯃꯁꯨꯡ ꯃꯤꯌꯥꯝ, ꯃꯤꯌꯥꯝ ꯑꯃꯁꯨꯡ ꯄꯨꯂꯤꯁꯀꯤ ꯃꯔꯛꯇ ꯑꯐꯕ ꯃꯔꯤ ꯊꯝꯕ ꯉꯝꯂꯛꯄꯗꯒꯤ ꯂꯝꯗꯝ ꯑꯁꯤꯗ ꯏꯪꯊ ꯇꯞꯊꯕ ꯂꯥꯛꯈꯤꯕꯅꯤ꯫ ꯑꯗꯨꯒ ꯂꯝꯗꯝ ꯑꯁꯤꯒꯤ ꯅꯨꯄꯤ ꯑꯉꯥꯡꯁꯤꯡ ꯌꯨꯝ ꯌꯨꯝꯗ ꯏꯪꯅ ꯆꯤꯛꯅ ꯏꯃꯨꯡ ꯃꯅꯨꯡꯒ ꯅꯨꯡꯉꯥꯏꯅ ꯂꯩꯃꯤꯟꯅꯍꯟꯕ ꯍꯥꯏꯕꯁꯤ ꯂꯩꯉꯥꯛ ꯑꯁꯤꯒꯤ ꯄꯥꯟꯗꯝꯅꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯍꯦꯜꯃꯦꯠ ꯎꯞꯄꯒꯤ ꯃꯍꯨꯠꯇ ꯐꯤꯔꯥꯜꯅ ꯃꯍꯨꯠ ꯁꯤꯟꯗꯨꯅ ꯊꯥꯗꯣꯔꯛꯄ ꯂꯥꯏꯕꯛ ꯊꯤꯕꯅꯤ, ꯁꯤꯑꯦꯐꯕꯤꯑꯦꯝ꯫ ꯃꯊꯪ ꯆꯍꯤ ꯏꯪ 2022ꯒꯤ ꯑꯉꯟꯕ ꯁꯔꯨꯛꯇ ꯄꯥꯡꯊꯣꯛꯀꯅꯤ ꯍꯥꯏꯅ ꯄꯟꯅꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟ ꯑꯁꯤꯗ ꯃꯤꯔꯦꯞ ꯑꯣꯏꯔꯤꯕꯁꯤꯡꯕꯨ ꯁꯧꯒꯠꯇꯨꯅ ꯕꯥꯏꯛ ꯑꯃꯗꯤ ꯆꯀꯥ ꯑꯅꯤ ꯄꯥꯟꯕ ꯒꯥꯔꯤꯁꯤꯡꯒꯤ ꯔꯦꯂꯤ ꯆꯠꯇꯨꯅ ꯃꯥꯒꯤ ꯃꯥꯒꯤ ꯃꯤꯔꯦꯞꯁꯤꯡꯕꯨ ꯃꯥꯏ ꯄꯥꯛꯅꯕ ꯚꯣꯠ ꯈꯣꯝꯅꯔꯤ꯫ ꯃꯅꯤꯄꯨꯔꯒꯤ ꯗꯤꯁꯇ꯭ꯔꯤꯛ ꯑꯌꯥꯝꯕꯗ ꯄꯥꯡꯊꯣꯛꯂꯤꯕ ꯏꯂꯦꯛꯁꯟꯒ ꯃꯔꯤ ꯂꯩꯅꯕ ꯕꯥꯏꯛ ꯔꯦꯂꯤ ꯑꯁꯤ ꯇ꯭ꯔꯥꯐꯤꯛ ꯔꯨꯜ ꯑꯦꯟ ꯔꯦꯒꯨꯂꯦꯁꯟ ꯈꯣꯡꯒꯥꯎꯅꯔꯦ ꯍꯥꯏꯅ ꯆꯦꯟꯖ ꯐꯣꯔ ꯕꯦꯇꯔ ꯃꯅꯤꯄꯨꯔ, ꯁꯤꯑꯦꯐꯕꯤꯑꯦꯝꯅ ꯅꯨꯡꯅꯥꯡꯕ ꯐꯣꯡꯗꯣꯔꯛꯂꯤ꯫ ꯆꯦꯟꯖ ꯑꯣꯐ ꯕꯦꯇꯔ ꯃꯅꯤꯄꯨꯔꯒꯤ ꯐꯥꯎꯟꯗꯔ ꯗꯦꯝꯕꯦꯁꯣꯔ ꯁꯔꯃꯅ ꯍꯥꯏ, ꯍꯧꯖꯤꯛ ꯑꯣꯏꯔꯤꯕ ꯏꯂꯦꯛꯁꯟꯒꯤ ꯏꯟꯚꯥꯏꯔꯣꯟꯃꯦꯟ ꯑꯁꯤꯗ ꯌꯥꯝꯅ ꯑꯉꯛ ꯑꯉꯛꯄ ꯊꯧꯑꯣꯡ ꯀꯌꯥ ꯑꯃ ꯀꯟꯅ ꯆꯠꯊꯕ ꯎꯕ ꯐꯪꯂꯦ꯫ ꯂꯣꯏꯅꯅ ꯏꯂꯦꯛꯁꯟ ꯀꯦꯝꯄꯦꯟ ꯑꯁꯤꯗ ꯅꯍꯥꯁꯤꯡꯅ ꯁꯔꯨꯛ ꯌꯥꯕꯒꯤ ꯆꯥꯡꯁꯨ ꯋꯥꯡꯅ ꯎꯕ ꯐꯪꯂꯦ꯫ ꯑꯇꯩ ꯃꯐꯝ ꯄꯜꯂꯨꯗ꯭ꯔꯕꯁꯨ, ꯃꯔꯨꯑꯣꯏꯅ ꯅꯍꯥꯁꯤꯡꯅ ꯕꯥꯏꯛ ꯔꯦꯂꯤ ꯑꯃꯗꯤ ꯚꯤꯍꯤꯀꯜ ꯔꯦꯂꯤ ꯁꯤꯜꯂꯤꯕ ꯑꯁꯤꯁꯨ ꯏꯂꯦꯛꯁꯟꯒꯤ ꯑꯅꯧꯕ ꯃꯑꯣꯡ ꯑꯃꯅꯤ꯫ ꯑꯗꯨꯕꯨ ꯁꯤꯜꯂꯤꯕ ꯔꯦꯂꯤ ꯑꯌꯥꯝꯕꯗ ꯁꯔꯨꯛ ꯌꯥꯔꯤꯕ ꯅꯍꯥꯁꯤꯡ ꯍꯦꯜꯃꯦꯠ ꯑꯃꯠꯇ ꯎꯞꯇꯦ꯫ ꯑꯃꯁꯨꯡ ꯉꯁꯤ ꯃꯈꯣꯏꯅ ꯂꯝꯕꯤꯗ ꯍꯦꯜꯃꯦꯠ ꯎꯞꯇꯅ ꯆꯠꯄ ꯃꯇꯝꯗ ꯇ꯭ꯔꯥꯐꯤꯛꯀꯤ ꯑꯣꯐꯤꯁꯤꯌꯦꯜꯁꯤꯡꯅ ꯐꯥꯔꯒ ꯆꯂꯥꯟ ꯀꯛꯇꯨꯅ ꯐꯥꯏꯟ ꯊꯤꯍꯜꯂꯤ꯫ ꯑꯗꯨꯕꯨ ꯏꯂꯦꯛꯁꯟ ꯀꯦꯝꯄꯦꯟꯒꯤ ꯑꯣꯏꯕ ꯔꯦꯂꯤꯁꯤꯡꯗꯗꯤ ꯆꯥꯗ 90ꯗꯤ ꯍꯦꯜꯃꯦꯠ ꯎꯞꯇꯅ ꯊꯧꯔꯛꯄꯗꯗꯤ ꯐ꯭ꯔꯤꯗ ꯊꯥꯔꯤ꯫ ꯃꯁꯤꯅ ꯇꯥꯛꯄꯗꯤ ꯑꯩꯈꯣꯏꯒꯤ ꯁꯤꯁꯇꯦꯝ ꯑꯁꯤ ꯌꯥꯝꯅ ꯆꯥꯎꯅ ꯑꯍꯣꯕ ꯑꯃ ꯂꯩꯔꯦ ꯍꯥꯏꯕꯅꯤ꯫ ꯍꯦꯜꯃꯦꯠ ꯎꯞꯇ꯭ꯔꯕꯗꯤ ꯄꯦꯇ꯭ꯔꯣꯜ ꯄꯤꯔꯣꯏ ꯍꯥꯏꯕ, "ꯅꯣ ꯍꯦꯜꯃꯦꯠ, ꯅꯣ ꯄꯦꯇ꯭ꯔꯣꯜ" ꯍꯥꯏꯕ ꯕꯣꯔꯗ ꯊꯦꯠꯄ ꯑꯣꯏꯜ ꯄꯝꯞ ꯀꯌꯥ ꯑꯃꯁꯨ ꯂꯩꯔꯤ꯫ ꯑꯗꯨꯕꯨ ꯋꯥꯍꯩ ꯈꯛꯀꯤ ꯑꯣꯏꯅ ꯇꯧꯔꯦ꯫ ꯍꯦꯜꯃꯦꯠ ꯎꯞꯄ ꯍꯥꯏꯕꯁꯤ ꯑꯩꯈꯣꯏꯒꯤ ꯁꯦꯜꯐ ꯄ꯭ꯔꯣꯇꯦꯛꯁꯟꯅꯤ ꯑꯃꯗꯤ ꯎꯞꯇꯅ ꯊꯧꯕ ꯍꯥꯏꯕꯁꯤꯅ ꯂꯣꯅ ꯌꯥꯗꯕ ꯊꯕꯛ ꯉꯥꯛꯇꯅꯤ꯫ ꯂꯣꯏꯅꯅ ꯂꯩꯉꯥꯛ ꯄꯥꯏꯔꯤꯕ ꯄꯣꯂꯤꯇꯤꯀꯦꯜ ꯄꯥꯔꯇꯤꯒꯤ ꯕꯥꯏꯛ ꯔꯦꯂꯤꯁꯤꯡꯗꯁꯨ ꯍꯦꯜꯃꯦꯠ ꯔꯨꯜ ꯑꯁꯤ ꯊꯨꯒꯥꯏꯗꯨꯅ ꯊꯧꯔꯛꯄ ꯀꯌꯥ ꯑꯃ ꯊꯦꯡꯅꯔꯤ꯫ ꯃꯁꯤꯅ ꯇꯥꯛꯄꯗꯤ ꯔꯨꯜꯁ ꯑꯣꯐ ꯂꯣ ꯑꯁꯤ ꯃꯇꯥꯡ ꯃꯇꯝꯒꯤ ꯃꯇꯨꯡ ꯏꯟꯅ ꯊꯨꯒꯥꯏꯕ ꯌꯥꯕ꯭ꯔꯥ ꯍꯥꯏꯕ ꯋꯥꯍꯪ ꯑꯁꯤꯅꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯃꯦꯒꯅꯤꯆꯨꯠ 3.4 ꯌꯧꯕ ꯌꯨꯍꯥ ꯍꯥꯈ꯭ꯔꯦ꯫ ꯉꯁꯤ ꯅꯨꯡꯊꯤꯜ ꯄꯨꯡ 2ꯒ ꯃꯤꯅꯤꯠ 43 ꯔꯣꯝ ꯇꯥꯕ ꯃꯇꯝꯗ ꯏꯝꯐꯥꯜꯒꯤ ꯑꯋꯥꯡ ꯅꯣꯡꯄꯣꯛ ꯊꯪꯕ ꯃꯥꯏꯀꯩꯗ ꯀꯤꯂꯣꯃꯤꯇꯔ 39 ꯂꯥꯞꯅ ꯂꯩꯕ ꯃꯐꯝ ꯑꯃꯗ ꯏꯄꯤꯁꯦꯟꯇꯔ ꯑꯣꯏꯈꯤꯕ ꯃꯦꯒꯅꯤꯆꯨꯠ 3.4 ꯌꯧꯕ ꯌꯨꯍꯥꯔ ꯍꯥꯈ꯭ꯔꯦ꯫ ꯌꯨꯍꯥꯔ ꯍꯥꯕꯒꯤ ꯊꯧꯗꯣꯛ ꯑꯗꯨꯒ ꯃꯔꯤ ꯂꯩꯅꯅ ꯅꯦꯁꯅꯦꯜ ꯁꯦꯟꯇꯔ ꯐꯣꯔ ꯁꯦꯁꯃꯣꯂꯣꯖꯤ, NCSꯇꯒꯤ ꯐꯪꯕ ꯄꯥꯎꯒꯤ ꯃꯇꯨꯡ ꯏꯟꯅ, ꯑꯦꯄꯤꯁꯦꯟꯇꯔ ꯑꯗꯨ ꯏꯝꯐꯥꯜꯗꯒꯤ ꯑꯋꯥꯡ ꯅꯣꯡꯆꯨꯞ ꯊꯪꯕ ꯃꯥꯏꯀꯩꯗ ꯀꯤꯂꯣꯃꯤꯇꯔ 39 ꯂꯥꯞꯅ ꯂꯩꯕ ꯃꯐꯝ ꯑꯃꯗꯒꯤ ꯍꯧꯔꯛꯈꯤꯕꯅꯤ꯫ ꯑꯦꯄꯤꯁꯦꯟꯇꯔ ꯑꯗꯨꯒꯤ ꯂꯦꯇꯤꯇ꯭ꯌꯨꯠꯅ 25.09 ꯗꯤꯒ꯭ꯔꯤ ꯑꯃꯗꯤ ꯂꯣꯡꯒꯤꯆꯨꯠꯅ 93.69 ꯗꯤꯒ꯭ꯔꯤꯅꯤ ꯑꯃꯁꯨꯡ ꯀꯤꯂꯣꯃꯤꯇꯔ 29 ꯂꯨꯊꯕ ꯃꯐꯝꯗꯒꯤꯅꯤꯁꯨ ꯍꯥꯏꯔꯤ꯫ ꯍꯥꯏꯔꯤꯕ ꯑꯦꯄꯤꯁꯦꯟꯇꯔ ꯑꯣꯏꯈꯤꯕ ꯃꯐꯝ ꯑꯁꯤ ꯀꯤꯂꯣꯃꯤꯇꯔ 300 ꯁꯥꯡꯕ ꯑꯃꯗꯤ 50 ꯄꯥꯛꯄ ꯃꯅꯤꯄꯨꯔꯗꯒꯤ ꯍꯧꯔꯛꯇꯨꯅ ꯚꯨꯇꯥꯟ, ꯑꯔꯨꯅꯥꯆꯜ ꯄ꯭ꯔꯗꯦꯁ ꯑꯃꯗꯤ ꯑꯁꯥꯝꯒꯤ ꯉꯝꯈꯩꯁꯤꯡꯗ ꯁꯝꯅꯔꯤꯕ ꯀꯣꯄꯤꯂꯤ ꯐꯣꯜꯠ ꯖꯣꯟ ꯍꯥꯏꯔꯒ ꯈꯪꯅꯔꯤꯕ ꯂꯤꯅꯤꯌꯥꯃꯦꯟ ꯑꯁꯤ ꯁꯦꯁꯃꯤꯛ ꯍꯖꯥꯔꯗ ꯖꯣꯟ 5ꯀꯤ ꯃꯅꯨꯡ ꯆꯟꯕ ꯌꯨꯍꯥꯔ ꯇꯣꯏꯅ ꯍꯥꯒꯟꯕ ꯃꯐꯝꯅꯤꯁꯨ ꯍꯥꯏꯔꯤ꯫ ꯌꯨꯍꯥꯔ ꯍꯥꯕꯒꯤ ꯊꯧꯗꯣꯛ ꯑꯁꯤꯅ ꯑꯁꯣꯛ ꯑꯄꯟ ꯑꯃꯗꯤ ꯂꯟ ꯊꯨꯝ ꯃꯥꯡ ꯇꯥꯛꯍꯟꯈꯤꯕꯒꯤ ꯄꯥꯎꯗꯤ ꯂꯩꯇꯦ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯇꯤꯀꯦꯠ ꯄꯤꯕꯒꯤ ꯃꯇꯥꯡꯗ ꯃꯤꯌꯥꯝꯗ ꯁꯔꯚꯦ ꯂꯥꯛꯈꯤꯒꯅꯤ, ꯆꯤꯐ ꯃꯤꯅꯤꯁꯇꯔ꯫ ꯂꯥꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ BJPꯒꯤ ꯇꯤꯀꯦꯠ ꯄꯤꯒꯗꯕ ꯃꯤꯔꯦꯞ ꯈꯟꯕꯒꯤ ꯃꯇꯥꯡꯗꯗꯤ ꯃꯤꯌꯥꯝꯗ ꯁꯔꯚꯦ ꯂꯥꯛꯈꯤꯒꯅꯤ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ BJP Bishnupur ꯃꯟꯗꯜꯅ ꯁꯤꯟꯗꯨꯅ ꯕꯤꯁꯅꯨꯄꯨꯔ ꯊꯤꯌꯥꯝ ꯂꯩꯀꯥꯏꯗ ꯄꯥꯡꯊꯣꯛꯄ ꯄꯣꯂꯤꯇꯤꯀꯦꯜ ꯀꯟꯐꯔꯦꯟꯁꯇ ꯁꯔꯨꯛ ꯌꯥꯈꯤꯕ ꯆꯤꯐ ꯃꯤꯅꯤꯁꯇꯔ N ꯕꯤꯔꯦꯟꯅ ꯍꯥꯏ, ꯃꯤꯈꯜꯗ ꯃꯤꯌꯥꯝꯅ ꯃꯤꯍꯨꯠ ꯈꯟꯕ ꯍꯩꯍꯧꯗꯕꯅ ꯁꯣꯠꯊꯕ ꯂꯝꯗꯝ ꯑꯃ ꯑꯣꯏꯕꯒ ꯂꯣꯏꯅꯅ ꯂꯥꯌꯦꯡꯕꯗ ꯑꯔꯨꯕ ꯂꯥꯏꯅꯥꯒꯨꯝꯅ ꯑꯋꯥꯕ ꯃꯥꯌꯣꯛꯅꯔꯤꯕꯅꯤ꯫ ꯃꯅꯤꯄꯨꯔ ꯁꯦꯝꯒꯠꯀꯦ ꯍꯥꯏꯔꯕꯗꯤ BJP ꯅꯠꯇꯅ ꯁꯦꯝꯒꯠꯄ ꯉꯝꯒꯗꯕ ꯄꯥꯔꯇꯤ ꯂꯩꯇꯦ꯫ ꯕꯤꯁꯅꯨꯄꯨꯔ ACꯗꯁꯨ ꯂꯥꯛꯀꯗꯧꯔꯤꯕ ꯃꯤꯈꯜ ꯑꯁꯤꯗ ꯃꯤꯌꯥꯝꯅ ꯌꯥꯕ BJPꯒꯤ ꯇꯤꯀꯦꯠ ꯐꯪꯂꯕ ꯃꯤꯑꯣꯏꯗ ꯃꯤꯌꯥꯝꯒꯤ ꯃꯤꯍꯨꯠ ꯑꯣꯏꯅ ꯊꯥꯒꯠꯄꯤꯔꯛꯎ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯃꯔꯛ ꯊꯠꯅ ꯑꯇꯣꯞꯄ ꯄꯥꯎ ꯈꯔꯅ, ꯏꯪ 2014ꯒꯤ ꯃꯇꯨꯡꯗꯒꯤ ꯏꯝꯄ꯭ꯂꯣꯌꯤ ꯂꯥꯈ 6.98 ꯔꯤꯀ꯭ꯔꯨꯠ ꯇꯧꯈꯤ, ꯃꯤꯅꯤꯁꯇꯔ꯫ ꯃꯃꯥꯡꯒꯤ UPA ꯒꯣꯚꯔꯟꯃꯦꯟꯠꯀꯤ ꯆꯍꯤ 7ꯀꯤ ꯃꯅꯨꯡꯗ ꯏꯝꯄ꯭ꯂꯣꯌꯤ ꯂꯥꯈ 6.19 ꯔꯤꯀ꯭ꯔꯨꯠ ꯇꯧꯈꯤꯕ ꯑꯗꯨꯒ ꯆꯥꯡꯗꯝꯅꯕꯗ, ꯏꯪ 2014ꯒꯤ ꯃꯇꯨꯡꯗꯒꯤ ꯁꯦꯟꯇꯔꯅ ꯇꯣꯉꯥꯟ ꯇꯣꯉꯥꯟꯕ ꯗꯤꯄꯥꯔꯠꯃꯦꯟꯠꯁꯤꯡꯒꯤꯗꯃꯛ ꯏꯝꯄ꯭ꯂꯣꯌꯤ ꯂꯥꯈ 6.98 ꯔꯣꯝ ꯔꯤꯀ꯭ꯔꯨꯠ ꯇꯧꯈꯤ ꯍꯥꯏꯅ ꯌꯨꯅꯤꯌꯟ ꯃꯤꯅꯤꯁꯇꯔ ꯖꯤꯇꯦꯟꯗ꯭ꯔ ꯁꯤꯡꯍꯅ ꯉꯁꯤ ꯍꯥꯏꯈ꯭ꯔꯦ꯫ ꯋꯥꯍꯪ ꯄꯥꯎꯈꯨꯝ ꯃꯅꯨꯡꯗ ꯔꯥꯖ꯭ꯌ ꯁꯚꯥꯗ ꯁꯄ꯭ꯂꯤꯃꯦꯟꯇꯔꯤ ꯋꯥꯍꯪꯁꯤꯡꯒꯤ ꯄꯥꯎꯈꯨꯝꯗ Minister of State for Personnel, Public Grievances and Pension Jitendra ꯁꯤꯡꯍꯅ ꯍꯥꯏꯈꯤ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯨꯆꯤꯡ ꯃꯈꯥꯗ ꯁꯦꯟꯇ꯭ꯔꯦꯜ ꯒꯣꯚꯔꯟꯃꯦꯟꯠ ꯑꯁꯤꯅ ꯔꯤꯀ꯭ꯔꯨꯠꯃꯦꯟꯠꯀꯤ ꯄ꯭ꯔꯣꯁꯦꯁ ꯑꯗꯨ ꯊꯨꯖꯤꯟꯍꯟꯕ ꯈꯛꯇꯗ ꯅꯠꯇꯅ ꯑꯅꯧꯕ ꯐꯝꯁꯤꯡꯁꯨ ꯁꯦꯝꯅꯕ ꯍꯣꯠꯅꯔꯤ꯫ BJPꯅ ꯂꯨꯆꯤꯡꯕ NDAꯅ ꯃꯦ ꯏꯪ 2014ꯗ ꯑꯣꯐꯤꯁ ꯄꯥꯏꯔꯛꯈꯤꯕꯅꯤ ꯍꯥꯏꯅꯁꯨ ꯄꯜꯂꯤ꯫ ꯑꯇꯣꯞꯄ ꯄꯥꯎ ꯑꯃꯅ ꯑꯃꯨꯛ ꯗꯥꯝ ꯁꯦꯐꯇꯤ ꯕꯤꯜ ꯄꯥꯔꯂꯤꯌꯥꯃꯦꯟꯇꯔꯤ ꯄꯦꯅꯦꯜꯗ ꯊꯥꯗꯅꯕ ꯗꯤꯃꯥꯟ ꯇꯧꯈ꯭ꯔꯦ꯫ ꯀꯣꯡꯒ꯭ꯔꯦꯁ, ꯇ꯭ꯔꯤꯅꯥꯃꯨꯜ ꯀꯣꯡꯒ꯭ꯔꯦꯁ ꯑꯃꯁꯨꯡ ꯗ꯭ꯔꯕꯤꯗ ꯃꯨꯅꯦꯇ꯭ꯔꯣ, DMK ꯌꯥꯎꯅ ꯑꯣꯄꯣꯖꯤꯁꯟ ꯄꯥꯔꯇꯤꯁꯤꯡꯅ ꯗꯥꯝ ꯁꯦꯐꯇꯤ ꯕꯤꯜ 2019 ꯑꯗꯨ ꯑꯟꯀꯟꯁꯇꯤꯇ꯭ꯌꯨꯁꯅꯦꯜ ꯑꯣꯏꯕ ꯑꯃꯁꯨꯡ ꯁ꯭ꯇꯥꯐꯁꯤꯡꯒꯤ ꯍꯛꯁꯤꯡꯗ ꯈꯨꯠ ꯂꯝꯁꯤꯟꯕ ꯃꯔꯝꯅ ꯁ꯭ꯀ꯭ꯔꯨꯇꯤꯅꯤ ꯃꯊꯧ ꯇꯥꯏ ꯍꯥꯏꯔꯗꯨꯅ ꯃꯗꯨ ꯄꯥꯔꯂꯤꯌꯥꯃꯦꯟꯇꯔꯤ ꯁꯦꯂꯦꯛ ꯀꯃꯤꯇꯤ ꯑꯃꯗ ꯊꯥꯗꯅꯕ ꯉꯁꯤ ꯔꯥꯖ꯭ꯌ ꯁꯚꯥꯗ ꯗꯤꯃꯥꯟ ꯇꯧꯈ꯭ꯔꯦ ꯍꯥꯏꯅꯁꯨ ꯐꯣꯡꯗꯣꯔꯛꯂꯤ꯫ ꯑꯃꯔꯣꯝꯗꯅ ꯏꯟꯗꯤꯔꯥꯖꯤꯅ ꯂꯥꯜꯂꯦ ꯍꯥꯏꯖꯈꯤ, ꯉꯥꯛꯄꯤꯈꯤꯗꯦ, PM ꯃꯣꯗꯤꯕꯨꯁꯨ ꯉꯥꯛꯄꯤꯔꯣꯏ, ꯃꯃꯇꯥ ꯕꯦꯅꯔꯖꯤ꯫ ꯃꯨꯝꯕꯥꯏꯗ ꯂꯩꯕꯥꯛꯀꯤ ꯂꯨꯆꯤꯡꯕ ꯑꯃꯒꯤ ꯃꯁꯛ ꯑꯃ ꯁꯥꯒꯠꯂꯤꯕ ꯑꯃꯁꯨꯡ ꯏꯪ 2024 ꯖꯦꯅꯔꯦꯜ ꯏꯂꯦꯛꯁꯟꯗ BJP ꯁꯤꯡꯅꯅꯕ ꯄ꯭ꯂꯦꯠꯐꯣꯔꯝ ꯑꯃ ꯁꯦꯝꯒꯠꯇꯨꯅ ꯊꯕꯛ ꯆꯤꯜꯂꯤꯕꯤ ꯋꯦꯁ ꯕꯦꯡꯒꯜꯒꯤ ꯆꯤꯐ ꯃꯤꯅꯤꯁꯇꯔ ꯃꯃꯇꯥ ꯕꯦꯅꯔꯖꯤꯅ ꯍꯧꯖꯤꯛ ꯀꯛꯊꯠꯈ꯭ꯔꯕ ꯐꯥꯔꯝ ꯂꯣꯁꯤꯡ ꯑꯗꯨꯒꯤ ꯃꯇꯥꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯆꯩꯔꯗꯨꯅ ꯃꯤꯌꯥꯝꯅ ꯃꯍꯥꯛꯄꯨ ꯉꯥꯛꯄꯤꯔꯣꯏ ꯍꯥꯏꯅ ꯂꯥꯎꯊꯣꯛꯈ꯭ꯔꯦ ꯍꯥꯏꯅꯁꯨ ꯄꯜꯂꯤ꯫ ꯃꯍꯥꯛꯀꯤ ꯋꯥꯐꯝꯁꯤꯡ ꯑꯗꯨ ꯀꯣꯡꯒ꯭ꯔꯦꯁ ꯄꯥꯔꯇꯤꯗ ꯑꯃꯁꯨꯡ ꯄꯥꯔꯇꯤ ꯑꯗꯨꯕꯨ ꯑꯣꯄꯣꯖꯤꯁꯟ ꯄꯥꯔꯇꯤꯁꯤꯡꯒꯤ ꯈꯣꯡꯖꯪ ꯍꯧꯅꯕꯒꯤ ꯃꯐꯝ ꯑꯃꯅꯤ ꯍꯥꯏꯕ ꯑꯗꯨꯗ ꯄꯥꯟꯗꯝ ꯊꯝꯗꯨꯅ ꯑꯃꯁꯨꯡ ꯁꯥꯍꯔꯨꯈ ꯈꯥꯟꯒꯤ ꯃꯆꯥꯅꯨꯄꯥ ꯑꯥꯔꯌꯟ ꯆꯦꯟꯅꯕ ꯗ꯭ꯔꯒ ꯀꯦꯁ ꯑꯗꯨꯒꯤ ꯃꯇꯥꯡꯗ ꯕꯤꯖꯦꯄꯤꯕꯨ ꯇꯝꯊꯤꯕ ꯑꯃꯁꯨꯡ ꯗꯦꯃꯣꯀ꯭ꯔꯦꯇꯤꯛ ꯑꯣꯏꯗꯕ ꯄꯥꯔꯇꯤ ꯑꯃ ꯑꯣꯏꯕꯒꯤ ꯆꯩꯔꯗꯨꯅ ꯃꯃꯇꯥ ꯕꯦꯅꯔꯖꯤꯅ ꯆꯩꯈꯤꯕ ꯄꯟꯕꯗ ꯃꯇꯤꯛ ꯆꯥꯔꯕ ꯋꯥꯐꯝ ꯑꯃꯒꯤ ꯁꯔꯨꯛꯅꯤ ꯍꯥꯏꯅꯁꯨ ꯄꯜꯂꯤ꯫ ꯏꯟꯗꯤꯔꯥꯖꯤ ꯌꯥꯝꯅ ꯁꯛꯇꯤ ꯂꯩꯕ ꯂꯨꯆꯤꯡꯕ ꯑꯃ ꯑꯣꯏꯈꯤ, ꯑꯗꯨꯕꯨ ꯄꯥꯎꯖꯦꯜ ꯑꯗꯨ ꯃꯐꯝ ꯄꯨꯝꯕ ꯊꯨꯡꯈ꯭ꯔꯦ꯫ Emergency, emergency, emergency. ꯃꯍꯥꯛꯅ ꯏꯪ 1977ꯇ ꯂꯥꯜꯂꯦ ꯍꯥꯏꯖꯈꯤ, ꯑꯗꯨꯕꯨ ꯃꯤꯌꯥꯝꯅ ꯃꯍꯥꯛꯄꯨ ꯉꯥꯛꯄꯤꯈꯤꯗꯦ꯫ ꯑꯩꯈꯣꯏꯒꯤ ꯄ꯭ꯔꯥꯏꯝ ꯃꯤꯅꯤꯁꯇꯔ ꯑꯁꯤꯅꯁꯨ ꯂꯧꯃꯤꯁꯤꯡꯅ ꯂꯥꯜꯂꯦ ꯍꯥꯏꯖꯈ꯭ꯔꯦ, ꯑꯗꯨꯕꯨ ꯄꯥꯎꯖꯦꯜ ꯑꯗꯨꯗꯤ ꯍꯥꯟꯅꯅ ꯊꯨꯡꯈ꯭ꯔꯦ꯫ ꯃꯔꯝ ꯑꯗꯨꯅ ꯃꯍꯥꯛꯄꯨꯁꯨ ꯉꯥꯛꯄꯤꯔꯣꯏ ꯍꯥꯏꯅ ꯕꯦꯡꯒꯜ ꯆꯤꯐ ꯃꯤꯅꯤꯁꯇꯔ ꯑꯁꯤꯅꯁꯨ ꯍꯥꯏꯈꯤ꯫ ꯂꯣꯏꯁꯤꯜꯂꯛꯄ ꯑꯣꯏꯅ ꯑꯇꯣꯞꯄ ꯄꯥꯎ ꯈꯔꯅ, ꯑꯥꯔ.ꯀꯦ. ꯏꯃꯣ ꯑꯃꯁꯨꯡ ꯌꯥꯝꯊꯣꯝ ꯍꯥꯎꯀꯤꯞꯀꯤ ꯃꯊꯛꯇ ꯗꯤꯁꯀ꯭ꯋꯥꯂꯤꯐꯤꯀꯦꯁꯟꯒꯤ ꯊꯕꯛ ꯂꯧꯈꯠꯈ꯭ꯔꯦ꯫ ꯑꯦꯁꯦꯝꯕ꯭ꯂꯤꯒꯤ ꯁꯦꯀ꯭ꯔꯦꯇꯔꯤꯅ ꯅꯣꯇꯤꯁ ꯏꯁꯨ ꯇꯧꯈ꯭ꯔꯦ꯫ ꯅꯣꯇꯤꯁꯀꯤ ꯄꯥꯎꯈꯨꯝ ꯗꯤꯁꯦꯝꯕꯔ 15, ꯏꯪ 2021 ꯐꯥꯎꯕꯒꯤ ꯃꯅꯨꯡꯗ ꯄꯤꯔꯛꯀꯗꯕꯅꯤ꯫ ꯗꯤꯁꯀ꯭ꯋꯥꯂꯤꯐꯤꯀꯦꯁꯟ ꯄ꯭ꯔꯣꯁꯤꯗꯤꯡꯅ ꯗꯤꯁꯦꯝꯕꯔ 18ꯗ ꯄꯥꯡꯊꯣꯛꯀꯅꯤ꯫ ꯍꯧꯖꯤꯛ ꯃꯄꯨꯟꯁꯤ ꯂꯣꯏꯁꯤꯜꯂꯛꯂꯕ 11ꯁꯨꯕ ꯃꯅꯤꯄꯨꯔ ꯁ꯭ꯇꯦꯠ ꯑꯦꯁꯦꯝꯕ꯭ꯂꯤꯒꯤ ꯃꯦꯝꯕꯔꯁꯤꯡꯒꯤ ꯃꯔꯛꯇ ꯄꯥꯔꯇꯤ ꯑꯃꯗꯒꯤ ꯑꯃꯗ ꯆꯣꯡꯊꯣꯛ ꯆꯣꯡꯁꯤꯟ ꯇꯧꯈꯤꯕ ꯑꯦꯝ.ꯑꯦꯜ.ꯑꯦ. ꯈꯔ ꯀꯟꯁꯇꯤꯇ꯭ꯌꯨꯁꯟ ꯑꯣꯐ ꯏꯟꯗꯤꯌꯥꯒꯤ 10th ꯁꯦꯗꯨꯜꯒꯤ ꯃꯈꯥꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯂꯤꯡꯂꯤꯕ ꯁ꯭ꯄꯤꯀꯔꯒꯤ ꯇ꯭ꯔꯤꯕ꯭ꯌꯨꯅꯦꯜꯅ ꯗꯤꯁꯀ꯭ꯋꯥꯂꯤꯐꯥꯏ ꯇꯧꯈ꯭ꯔꯕ ꯃꯇꯨꯡꯗ ꯑꯣꯄꯣꯖꯤꯁꯟ ꯀꯣꯡꯒ꯭ꯔꯦꯁ ꯄꯥꯔꯇꯤꯗꯒꯤ ꯃꯃꯥꯡ ꯊꯥꯒꯤ 8ꯗ ꯕꯤꯖꯦꯄꯤꯗ ꯆꯣꯡꯁꯤꯟꯈꯤꯕ 11 ꯁꯒꯣꯜꯕꯟꯒꯤ ꯑꯦꯝ.ꯑꯦꯜ.ꯑꯦ. ꯑꯥꯔ.ꯀꯦ. ꯏꯃꯣ ꯑꯃꯁꯨꯡ 46 ꯁꯥꯏꯀꯨꯜ ꯑꯦꯁ.ꯇꯤ. ꯀꯟꯁꯇꯤꯇ꯭ꯌꯨꯁꯟꯒꯤ ꯑꯦꯝ.ꯑꯦꯜ.ꯑꯦ. ꯌꯥꯝꯊꯣꯝ ꯍꯥꯎꯀꯤꯞꯀꯤ ꯃꯊꯛꯇ ꯗꯤꯁꯀ꯭ꯋꯥꯂꯤꯐꯤꯀꯦꯁꯟ ꯄ꯭ꯔꯣꯁꯤꯗꯤꯡ ꯂꯧꯈꯠꯄꯤꯅꯕ ꯇ꯭ꯔꯥꯏꯕ꯭ꯌꯨꯅꯦꯜ ꯑꯁꯤꯗ ꯄꯤꯇꯤꯁꯟꯁꯤꯡ ꯐꯥꯏꯜ ꯇꯧꯔꯛꯈꯤꯕꯒꯤ ꯃꯇꯨꯡ ꯏꯟꯅ ꯁ꯭ꯄꯤꯀꯔꯒꯤ ꯇ꯭ꯔꯤꯕ꯭ꯌꯨꯅꯦꯜꯒꯤ ꯃꯥꯏꯀꯩꯗꯒꯤ ꯑꯦꯝ.ꯑꯦꯜ.ꯑꯦ. ꯑꯅꯤꯗ ꯅꯣꯇꯤꯁ ꯏꯁꯨ ꯇꯧꯈ꯭ꯔꯦ꯫ ꯕꯤꯖꯦꯄꯤꯗ ꯆꯣꯡꯁꯤꯟꯈ꯭ꯔꯕ ꯀꯣꯡꯒ꯭ꯔꯦꯁ ꯑꯦꯝ.ꯑꯦꯜ.ꯑꯦ. ꯑꯅꯤꯕꯨ 10th ꯁꯦꯗꯨꯜꯒꯤ ꯃꯔꯤ ꯂꯩꯅꯕ ꯄ꯭ꯔꯣꯚꯤꯖꯟꯁꯤꯡꯒꯤ ꯃꯇꯨꯡ ꯏꯟꯅ ꯃꯁꯥꯒꯤ ꯄꯥꯔꯇꯤꯗꯒꯤ ꯗꯤꯐꯦꯛ ꯇꯧꯔꯒ ꯑꯇꯣꯞꯄ ꯄꯥꯔꯇꯤ ꯑꯃꯗ ꯌꯥꯎꯁꯤꯟꯈꯤꯕꯒꯤꯗꯃꯛ ꯃꯈꯣꯏ ꯑꯅꯤꯒꯤ ꯃꯊꯛꯇ ꯗꯤꯁꯀ꯭ꯋꯥꯂꯤꯐꯤꯀꯦꯁꯟ ꯄ꯭ꯔꯣꯁꯤꯗꯤꯡ ꯂꯧꯈꯠꯄꯤꯅꯕ ꯁ꯭ꯄꯤꯀꯔꯅ ꯄ꯭ꯔꯤꯁꯥꯏꯗꯤꯡ ꯑꯣꯐꯤꯁꯔ ꯑꯣꯏꯔꯤꯕ ꯇ꯭ꯔꯤꯕ꯭ꯌꯨꯅꯦꯜ ꯑꯁꯤꯗ ꯃꯃꯥꯡ ꯊꯥꯒꯤ 22ꯗ ꯄꯤꯇꯤꯁꯟꯁꯤꯡ ꯐꯥꯏꯜ ꯇꯧꯔꯛꯈꯤꯕꯅꯤ꯫ ꯄꯤꯇꯤꯁꯟꯁꯤꯡ ꯑꯗꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ General Secretary Election and Media ꯑꯣꯏꯔꯤꯕ ꯃꯣꯡ ꯁꯪꯒꯥꯏ ꯃꯌꯥꯏ ꯂꯩꯀꯥꯏꯗꯒꯤ ꯁꯣꯏꯕꯝ ꯖꯤꯇꯦꯟ, ꯆꯍꯤ 53, ꯑꯄꯣꯛꯄ ꯂꯩꯈꯤꯗ꯭ꯔꯕ ꯑꯦꯁ. ꯅꯕꯀꯨꯃꯥꯔꯅ ꯄꯤꯇꯤꯁꯅꯔꯁꯤꯡ ꯑꯣꯏꯗꯨꯅ ꯐꯥꯏꯜ ꯇꯧꯔꯛꯈꯤꯕꯅꯤ꯫ ꯄꯤꯇꯤꯁꯅꯔ ꯑꯁꯤꯒꯤ ꯄꯤꯇꯤꯁꯟꯁꯤꯡ ꯅꯨꯃꯤꯠ ꯑꯗꯨꯃꯛꯇꯗ ꯁ꯭ꯄꯤꯀꯔꯒꯤ ꯇ꯭ꯔꯤꯕ꯭ꯌꯨꯅꯦꯜꯒꯤ ꯃꯥꯏꯀꯩꯗꯒꯤ ꯑꯦꯁꯦꯝꯕ꯭ꯂꯤꯅ ꯃꯊꯪꯁꯤꯠꯅ ꯔꯤꯁꯤꯞ ꯅꯝꯕꯔ 163 ꯑꯃꯁꯨꯡ 164ꯒꯤ ꯃꯇꯨꯡ ꯏꯟꯅ ꯑꯣꯐꯤꯁꯤꯌꯦꯜ ꯑꯣꯏꯅ ꯔꯤꯁꯤꯞ ꯇꯧꯈꯤ꯫ ꯑꯗꯨꯒ 10 ꯁꯦꯗꯨꯜꯒꯤ ꯃꯈꯥꯗ ꯂꯩꯔꯤꯕ ꯇ꯭ꯔꯤꯕ꯭ꯌꯨꯅꯦꯜ ꯑꯁꯤꯒꯤ ꯄ꯭ꯔꯤꯁꯥꯏꯗꯤꯡ ꯑꯣꯐꯤꯁꯔ ꯑꯣꯏꯔꯤꯕ ꯁ꯭ꯄꯤꯀꯔꯅ ꯃꯍꯥꯛꯀꯤ ꯃꯔꯤ ꯂꯩꯅꯕ ꯑꯣꯐꯤꯁꯤꯌꯦꯜꯁꯤꯡꯗ ꯗꯤꯁꯀ꯭ꯋꯥꯂꯤꯐꯤꯀꯦꯁꯟ ꯇꯧꯕꯤꯌꯨ ꯍꯥꯏꯔꯛꯂꯤꯕ MLA ꯑꯅꯤ ꯑꯁꯤꯒꯤ ꯃꯊꯛꯇ ꯃꯁꯤꯒꯤ ꯄ꯭ꯔꯣꯁꯤꯗꯤꯡ ꯂꯧꯈꯠꯄ ꯌꯥꯅꯕꯒꯤꯗꯃꯛ ꯃꯊꯧ ꯇꯥꯕ ꯊꯕꯛꯁꯤꯡ ꯆꯌꯣꯜ ꯑꯃꯒꯤ ꯃꯅꯨꯡꯗ ꯂꯣꯏꯁꯤꯜꯂꯒ ꯊꯥꯒꯠꯂꯛꯀꯗꯕꯅꯤ ꯍꯥꯏꯕ ꯏꯟꯁꯇ꯭ꯔꯛꯁꯟ ꯄꯤꯔꯒ ꯄꯤꯇꯤꯁꯟꯁꯤꯡ ꯑꯗꯨ ꯊꯥꯗꯈꯤꯕꯅꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯑꯣꯔꯤꯁꯥ ꯒꯣꯚꯔꯟꯃꯦꯟꯠꯅ ꯍꯣꯀꯔꯁꯤꯡꯒꯤ ꯁ꯭ꯀꯤꯝ ꯑꯃ ꯂꯥꯎꯊꯣꯛꯈ꯭ꯔꯦ꯫ ꯑꯦꯛꯁꯤꯗꯦꯟꯠꯇ ꯁꯤꯕꯒꯤ ꯇꯦꯡꯕꯥꯡ ꯂꯨꯄꯥ ꯂꯥꯈ 2, ꯅꯦꯆꯔꯦꯜ ꯗꯦꯠ ꯑꯣꯏꯅ ꯁꯤꯕꯗꯅ ꯂꯨꯄꯥ ꯂꯥꯈ 1 ꯄꯤꯔꯒꯅꯤ꯫ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯄꯨꯝꯅꯃꯛꯇ ꯄꯥꯎꯆꯦ, ꯅ꯭ꯌꯨꯁꯄꯦꯄꯔ ꯌꯦꯟꯊꯣꯛꯄꯒꯤ ꯊꯕꯛ ꯇꯧꯔꯤꯕ ꯍꯣꯀꯔꯁꯤꯡꯒꯤꯗꯃꯛꯇ ꯂꯧꯈꯠꯂꯛꯄ ꯑꯅꯧꯕ ꯈꯣꯡꯊꯥꯡ ꯑꯣꯏꯅ ꯑꯣꯔꯤꯁꯥꯒꯤ ꯑꯣꯏꯅꯗꯤ ꯁ꯭ꯇꯦꯠ ꯑꯗꯨꯗ ꯂꯩꯔꯤꯕ ꯅ꯭ꯌꯨꯁꯄꯦꯄꯔ ꯍꯣꯀꯔ ꯄꯨꯝꯅꯃꯛꯄꯨ ꯃꯁꯛ ꯈꯪꯗꯣꯛꯄꯒ ꯂꯣꯏꯅꯅ ꯁ꯭ꯇꯦꯠ ꯑꯗꯨꯒꯤ ꯏꯟꯐꯣꯔꯃꯦꯁꯟ ꯑꯦꯟ ꯄꯕ꯭ꯂꯤꯛ ꯔꯤꯂꯦꯁꯟ ꯗꯤꯄꯥꯔꯠꯃꯦꯟꯠꯅ ꯍꯣꯀꯔꯁꯤꯡ ꯑꯗꯨꯒꯤ ꯔꯦꯀꯣꯔꯗꯁꯤꯡ ꯗꯤꯖꯤꯇꯦꯜ ꯗꯇꯥꯕꯦꯁ ꯑꯃꯗ ꯔꯦꯀꯣꯔꯗ ꯇꯧꯗꯨꯅ ꯊꯝꯂꯒꯅꯤ ꯍꯥꯏꯅ ꯂꯣꯏꯅꯅ ꯍꯣꯀꯔꯁꯤꯡꯗ ꯑꯥꯏꯗꯦꯟꯇꯤꯇꯤ ꯀꯥꯔꯗꯁꯤꯡ ꯄꯤꯔꯒꯅꯤ ꯑꯃꯁꯨꯡ ꯃꯈꯣꯏꯅ ꯃꯥꯌꯣꯛꯅꯔꯛꯄ ꯈꯨꯗꯣꯡꯊꯤꯕ ꯊꯧꯗꯣꯛꯁꯤꯡꯒꯤ ꯃꯇꯨꯡ ꯏꯟꯅ ꯇꯦꯡꯕꯥꯡ ꯁꯦꯜꯁꯤꯡꯁꯨ ꯄꯤꯔꯒꯅꯤ ꯍꯥꯏꯔꯤ꯫ ꯋꯥꯐꯝ ꯑꯁꯤ ꯑꯣꯗꯤꯁꯥꯒꯤ ꯆꯤꯐ ꯃꯤꯅꯤꯁꯇꯔ ꯅꯕꯤꯟ ꯄꯠꯅꯥꯌꯛꯅ ꯍꯧꯈꯤꯕ ꯂꯩꯕꯥꯛꯄꯣꯛꯄ ꯅꯨꯃꯤꯠꯇ ꯃꯍꯥꯛꯀꯤ ꯑꯣꯐꯤꯁꯇꯒꯤ ꯊꯣꯛꯈꯤꯕ ꯆꯦꯔꯣꯜ ꯑꯃꯗ ꯂꯥꯎꯊꯣꯛꯈꯤꯕꯅꯤ꯫ ꯁ꯭ꯇꯦꯠ ꯑꯗꯨꯒꯤ ꯆꯤꯐ ꯃꯤꯅꯤꯁꯇꯔꯒꯤ ꯑꯣꯐꯤꯁꯇꯒꯤ ꯊꯣꯛꯂꯛꯄ ꯆꯦꯔꯣꯜ ꯑꯗꯨꯒꯤ ꯃꯇꯨꯡ ꯏꯟꯅ Odisha Unorganized Worker Social Security Board, OUWSSBꯗ register ꯇꯧꯔꯤꯕ ꯅ꯭ꯌꯨꯁꯄꯦꯄꯔ ꯍꯣꯀꯔ ꯄꯨꯝꯅꯃꯛꯇ ꯁꯣꯁꯤꯌꯦꯜ ꯁꯦꯀ꯭ꯌꯨꯔꯤꯇꯤ ꯄꯤꯔꯒꯅꯤꯁꯨ ꯍꯥꯏꯔꯤ꯫ ꯑꯃꯔꯣꯝꯗꯅ ꯑꯥꯔꯃꯤ ꯖꯋꯥꯟ ꯑꯃ ꯅꯣꯡꯃꯩꯅ ꯃꯁꯥ ꯃꯊꯟꯇ ꯀꯥꯞꯁꯤꯟꯖꯗꯨꯅ ꯁꯤꯖꯔꯦ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯂꯩꯃꯈꯣꯡꯗ ꯂꯩꯕ 246 ꯐꯤꯜꯗ ꯔꯦꯖꯤꯃꯦꯟꯠꯀꯤ ꯑꯥꯔꯃꯤ ꯖꯋꯥꯟ ꯑꯃ ꯃꯁꯥꯒꯤ ꯁꯔꯚꯤꯁ ꯅꯣꯡꯃꯩ ꯏꯟꯁꯤꯟ ꯔꯥꯏꯐꯜꯁꯅ ꯃꯊꯟꯇ ꯀꯥꯞꯁꯤꯟꯗꯨꯅ ꯁꯤꯔꯦ꯫ ꯊꯧꯗꯣꯛ ꯑꯁꯤ ꯉꯁꯤ ꯑꯌꯨꯛ ꯑꯉꯟꯕ ꯄꯨꯡ 3ꯂꯣꯝ ꯇꯥꯕ ꯃꯇꯝꯗ ꯃꯍꯥꯛꯀꯤ ꯁꯦꯟꯇ꯭ꯔꯤ ꯄꯣꯁꯠ ꯃꯅꯥꯛꯇ ꯊꯣꯛꯈꯤꯕꯅꯤ꯫ ꯂꯩꯈꯤꯗ꯭ꯔꯕ ꯑꯥꯔꯃꯤ ꯖꯋꯥꯟ ꯑꯗꯨꯒꯤ ꯃꯃꯤꯡ GMR ꯂꯣꯀꯦꯁ, ꯆꯍꯤ 21, ꯑꯄꯣꯛꯄ ꯃꯨꯀꯦꯁ ꯀꯧꯏ꯫ ꯃꯍꯥꯛ ꯃꯙ꯭ꯌ ꯄ꯭ꯔꯗꯦꯁꯀꯤ ꯃꯥꯎꯇꯥ ꯗꯤꯁꯇ꯭ꯔꯤꯛꯀꯤ ꯔꯇꯃꯥꯜ ꯂꯩꯕꯅꯤ꯫ ꯃꯍꯥꯛꯀꯤ ꯁꯥꯔꯚꯤꯁ ꯅꯣꯡꯃꯩ ꯏꯟꯁꯥꯁ ꯔꯥꯏꯐꯜ ꯑꯃ, ꯀꯥꯞꯄ ꯌꯥꯔꯤꯕ ꯅꯣꯡꯃꯩ ꯃꯔꯨ 19 ꯌꯥꯎꯅ ꯔꯤꯀꯣꯚꯔ ꯇꯧꯈ꯭ꯔꯦ꯫ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯉꯁꯤ ꯔꯤꯝꯁꯀꯤ ꯃꯣꯔꯒꯇ ꯄꯣꯁꯠꯃꯣꯔꯇꯦꯝ ꯇꯧꯔꯕ ꯃꯇꯨꯡꯗ ꯂꯩꯃꯈꯣꯡ ꯄꯨꯂꯤꯁꯅ ꯃꯥꯒꯤ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦꯁꯨ ꯍꯥꯏꯔꯤ꯫ ꯑꯇꯣꯞꯄ ꯄꯥꯎ ꯑꯃꯅ, ꯃꯤ ꯍꯥꯠꯄꯗ ꯆꯦꯟꯅꯕ ꯑꯃ ꯑꯁꯥꯝ ꯄꯨꯂꯤꯁꯅ ꯀꯥꯞꯄꯗ ꯁꯤꯔꯦ꯫ ꯃꯤ ꯐꯥꯕ ꯑꯃꯁꯨꯡ ꯍꯥꯠꯄ ꯀꯦꯁꯁꯤꯡꯒꯤ ꯑꯦꯀ꯭ꯌꯨꯁ ꯑꯃ ꯂꯩꯕꯥꯛꯄꯣꯛꯄ ꯅꯨꯃꯤꯠꯇ ꯀꯥꯝꯔꯨꯞ ꯗꯤꯁꯇ꯭ꯔꯤꯛꯀꯤ ꯖꯍꯣ ꯑꯦꯔꯤꯌꯥꯗ ꯑꯁꯥꯝ ꯄꯨꯂꯤꯁꯅ ꯀꯥꯞꯄꯗ ꯁꯤꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯔꯛꯄꯗ, ꯑꯦꯀ꯭ꯌꯨꯁ ꯑꯗꯨ ꯍꯥꯖꯣꯒꯤ ꯈꯨꯞꯅꯤꯀꯨꯆꯤ ꯚꯤꯂꯦꯖꯇ ꯂꯩꯕ ꯁꯥꯐꯤꯀꯨꯜ ꯑꯂꯤ ꯀꯧꯕ ꯃꯤꯑꯣꯏ ꯑꯃ ꯐꯥꯔꯒ ꯍꯥꯠꯈꯤꯕꯒ ꯃꯔꯤ ꯂꯩꯅꯅ ꯄꯨꯂꯤꯁꯅ ꯀꯣꯏꯊꯤ ꯊꯤꯔꯛꯈꯤ꯫ ꯊꯥꯖꯕ ꯌꯥꯕ ꯄꯥꯎ ꯑꯃ ꯐꯪꯕꯗꯒꯤ ꯄꯨꯂꯤꯁ ꯇꯤꯝ ꯑꯃꯅ ꯃꯤꯑꯣꯏ ꯑꯁꯤꯕꯨ ꯐꯥꯅꯕ ꯃꯌꯨꯝꯗ ꯆꯠꯈꯤ꯫ ꯄꯨꯂꯤꯁ ꯇꯤꯝ ꯑꯗꯨ ꯎꯕꯗ ꯃꯤꯑꯣꯏ ꯑꯁꯤꯅ ꯅꯣꯡꯃꯩ ꯀꯥꯞꯂꯛꯈꯤ ꯑꯃꯁꯨꯡ ꯄꯨꯂꯤꯁꯅ ꯈꯨꯠ ꯍꯟꯗꯨꯅ ꯀꯥꯞꯈꯤ ꯍꯥꯏꯅ ꯄꯨꯂꯤꯁꯅ ꯀ꯭ꯂꯦꯝ ꯇꯧꯔꯤ꯫ ꯑꯣꯐꯤꯁꯤꯌꯦꯜ ꯑꯁꯤꯅ ꯃꯈꯥ ꯇꯥꯅ ꯍꯥꯏ, ꯅꯣꯡꯃꯩ ꯀꯥꯞꯄ ꯑꯗꯨꯗ ꯃꯤꯑꯣꯏ ꯑꯁꯤ ꯁꯣꯛꯈꯤ ꯑꯃꯁꯨꯡ ꯃꯍꯥꯛ Guwahati Medical College and Hospital, GMCHꯗ ꯄꯨꯈꯠꯈꯤ꯫ ꯃꯍꯥꯛ ꯍꯣꯁꯄꯤꯇꯥꯜ ꯑꯁꯤꯗ ꯇ꯭ꯔꯤꯠꯃꯦꯟꯠ ꯇꯧꯔꯤꯉꯩꯗ ꯁꯤꯈꯤꯕꯅꯤ꯫ ꯑꯃꯁꯨꯡ ꯁꯥꯐꯤꯀꯨꯜ ꯑꯂꯤ ꯅꯣꯡꯃꯥꯏꯖꯤꯡ ꯅꯨꯃꯤꯠꯇ ꯀꯤꯗꯅꯦꯞ ꯇꯧꯈꯤ ꯑꯃꯁꯨꯡ ꯃꯍꯥꯛꯀꯤ ꯍꯛꯆꯥꯡ ꯎꯗꯜꯒꯨꯔꯤ ꯗꯤꯁꯇ꯭ꯔꯤꯛꯀꯤ ꯈꯣꯏꯔꯥꯕꯥꯔꯤ ꯚꯤꯂꯦꯖꯇ ꯐꯪꯈꯤ꯫ ꯑꯦꯀ꯭ꯌꯨꯁ ꯑꯁꯤꯗꯒꯤ .32ꯒꯤ ꯄꯤꯁꯇꯣꯜ ꯑꯃ ꯑꯃꯁꯨꯡ ꯃꯔꯨ ꯃꯔꯤ ꯐꯪꯕ ꯉꯝꯈꯤ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯔꯁꯤꯌꯥꯅ ꯏꯟꯇꯔꯅꯦꯁꯅꯦꯜ ꯁ꯭ꯄꯦꯁꯇ ꯄꯥꯡꯊꯣꯛꯈꯤꯕ ꯇꯦꯁ ꯈꯟꯊꯕ ꯋꯥꯠꯄꯒꯤ ꯈꯨꯗꯝꯅꯤ, ꯀꯃꯂꯥ ꯍꯥꯔꯤꯁ꯫ ꯏꯟꯇꯔꯅꯦꯁꯅꯦꯜ ꯁ꯭ꯄꯦꯁ ꯁ꯭ꯇꯦꯁꯟꯗ ꯃꯃꯥꯡ ꯊꯥ ꯔꯁꯤꯌꯥꯅ ꯍꯥꯏꯄꯔꯁꯣꯅꯤꯛ ꯃꯤꯁꯥꯏꯜ ꯑꯃ ꯇꯦꯁ ꯇꯧꯗꯨꯅ ꯃꯈꯣꯏ ꯃꯁꯥꯒꯤ ꯁꯦꯇꯦꯂꯥꯏꯠ ꯑꯃ ꯊꯨꯒꯥꯏꯈꯤꯕꯒꯤ ꯊꯧꯑꯣꯡ ꯑꯗꯨ ꯊꯧꯗꯥꯡ ꯌꯥꯎꯗꯕ ꯑꯃꯗꯤ ꯈꯟꯊꯕ ꯋꯥꯠꯄꯒꯤ ꯊꯧꯑꯣꯡꯅꯤ ꯍꯥꯏꯅ USꯀꯤ ꯚꯥꯏꯁ ꯄ꯭ꯔꯁꯤꯗꯦꯟꯠ ꯀꯃꯂꯥ ꯍꯦꯔꯤꯁꯅ ꯐꯣꯡꯗꯣꯛꯈꯤꯕꯒ ꯂꯣꯏꯅꯅ ꯔꯁꯤꯌꯥꯒꯤ ꯊꯧꯑꯣꯡ ꯑꯗꯨꯅ ꯏꯟꯇꯔꯅꯦꯁꯅꯦꯜ ꯁ꯭ꯄꯦꯁ ꯁ꯭ꯇꯦꯁꯟꯗ ꯈꯨꯗꯣꯡꯆꯥꯗꯕ ꯀꯌꯥ ꯊꯣꯛꯍꯜꯂꯝꯕ ꯌꯥꯕꯒꯤ ꯑꯣꯏꯊꯣꯛꯄ ꯂꯩ ꯍꯥꯏꯅꯁꯨ ꯃꯔꯥꯜ ꯁꯤꯔꯛꯂꯤ꯫ ꯅꯦꯁꯅꯦꯜ ꯁ꯭ꯄꯦꯁ ꯀꯥꯎꯟꯁꯤꯜꯒꯤ ꯑꯣꯏꯅ ꯄꯥꯡꯊꯣꯛꯈꯤꯕ ꯃꯤꯐꯝ ꯑꯃꯗ ꯚꯥꯏꯁ ꯄ꯭ꯔꯁꯤꯗꯦꯟꯠ ꯍꯥꯔꯤꯁꯅ ꯋꯥꯐꯝ ꯑꯁꯤ ꯐꯣꯡꯗꯣꯛꯈꯤꯕꯒ ꯂꯣꯏꯅꯅ ꯆꯩꯅꯥ ꯑꯃꯁꯨꯡ ꯔꯁꯤꯌꯥꯅ ꯀꯃꯔꯁꯤꯌꯦꯜ ꯑꯣꯏꯕ ꯊꯕꯛ ꯊꯧꯔꯝꯁꯤꯡꯗ ꯂꯝꯖꯦꯜ ꯇꯥꯟꯅꯕꯗ ꯑꯇꯣꯞꯄ ꯂꯩꯕꯥꯛꯁꯤꯡꯒꯤ ꯏꯟꯇꯔꯦꯁ ꯁꯣꯛꯄ ꯌꯥꯕ ꯊꯕꯛ ꯇꯧꯔꯣꯏꯗꯕꯅꯤ ꯍꯥꯏꯈꯤ꯫ ꯔꯁꯤꯌꯥꯅ ꯀꯥꯞꯊꯈ꯭ꯔꯤꯕ ꯁꯦꯇꯦꯂꯥꯏꯠ ꯑꯗꯨ ꯃꯈꯣꯏ ꯃꯁꯥꯒꯤ ꯑꯣꯏꯖꯔꯕꯁꯨ, ꯃꯗꯨꯗꯒꯤ ꯄꯥꯏꯊꯣꯔꯛꯈꯤꯕ ꯃꯆꯦꯠ ꯃꯀꯥꯏꯁꯤꯡꯅ ꯏꯟꯇꯔꯅꯦꯁꯅꯦꯜ ꯁ꯭ꯄꯦꯁ ꯁ꯭ꯇꯦꯁꯟꯗ ꯊꯕꯛ ꯇꯧꯔꯤꯕ ꯃꯤꯑꯣꯏ ꯀꯌꯥꯒꯤ ꯄꯨꯟꯁꯤꯗ ꯆꯥꯎꯅ ꯁꯤꯡꯅꯕ ꯑꯃ ꯑꯣꯏꯍꯟꯈꯤ ꯍꯥꯏꯕꯁꯤ ꯀꯥꯎꯔꯣꯏꯗꯕꯅꯤ꯫ USꯅ ꯍꯤꯔꯝ ꯑꯁꯤꯒꯤ ꯃꯇꯥꯡꯗ ꯔꯁꯤꯌꯥꯒ ꯋꯥꯔꯤ ꯁꯥꯕ ꯄꯥꯝꯗꯦ, ꯑꯗꯨꯕꯨ ꯃꯈꯣꯏꯅ ꯇꯧꯔꯤꯕ ꯊꯕꯛ ꯑꯗꯨ ꯑꯔꯥꯟꯕꯅꯤ ꯍꯥꯏꯕꯁꯤ ꯈꯪꯍꯟꯕ ꯃꯊꯧ ꯇꯥꯏ ꯍꯥꯏꯔꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, BJP MLA ꯍꯥꯠꯅꯕ ꯂꯥꯎꯇꯨꯅꯕꯒꯤ ꯀꯣꯡꯒ꯭ꯔꯦꯁ ꯂꯤꯗꯔ ꯑꯃꯁꯨꯡ ꯑꯇꯩ ꯃꯥꯄꯟꯅ ꯅꯣꯇꯤꯁ ꯄꯤꯈ꯭ꯔꯦ꯫ ꯑꯍꯨꯝꯂꯛ ꯍꯟꯅ ꯃꯤꯈꯜꯗ ꯃꯥꯏ ꯄꯥꯛꯂꯕ BJPꯒꯤ MLA Biswanath ꯍꯥꯠꯅꯕ ꯂꯥꯎꯇꯨꯅꯕꯒꯤ ꯀꯦꯁ ꯑꯃꯒ ꯃꯔꯤ ꯂꯩꯅꯅ ꯀꯔꯅꯥꯇꯀꯥ ꯄꯨꯂꯤꯁꯅ ꯀꯣꯡꯒ꯭ꯔꯦꯁꯀꯤ ꯂꯨꯆꯤꯡꯕ ꯒꯣꯄꯥꯜ ꯀ꯭ꯔꯤꯁꯅ ꯌꯥꯎꯅ ꯃꯤꯑꯣꯏ 10ꯗ ꯅꯣꯇꯤꯁ ꯄꯤꯈ꯭ꯔꯦ꯫ BJPꯒꯤ MLA Biswanath ꯑꯁꯤ ꯍꯥꯟꯅꯒꯤ ꯆꯤꯐ ꯃꯤꯅꯤꯁꯇꯔ BS ꯌꯦꯗꯤꯌꯨꯔꯞꯄꯥꯒ ꯅꯛꯁꯤꯟꯅꯩ ꯍꯥꯏꯔꯤ꯫ ꯅ꯭ꯌꯨ ꯗꯤꯜꯂꯤꯗ ꯄꯥꯏꯗ꯭ꯔꯤꯉꯩꯒꯤ ꯃꯃꯥꯡꯗ ꯏꯁꯨ ꯑꯁꯤꯗ ꯔꯤꯖꯦꯛ ꯇꯧꯔꯗꯨꯅ ꯆꯤꯐ ꯃꯤꯅꯤꯁꯇꯔ ꯕꯁꯥꯕꯔꯥꯖ ꯕꯣꯝꯃꯥꯏꯅ ꯍꯥꯏꯈꯤ꯫ ꯃꯦꯇꯔ ꯑꯁꯤ ꯍꯧꯖꯤꯛ ꯄꯨꯂꯤꯁꯅ ꯍꯦꯟꯗꯜ ꯇꯧꯔꯤ꯫ ꯄꯨꯂꯤꯁ ꯏꯟꯚꯦꯁꯇꯤꯒꯦꯁꯟ ꯂꯣꯏꯔꯕ ꯃꯇꯨꯡꯗ ꯀꯦꯁ ꯑꯁꯤ ꯑꯋꯥꯡꯕ ꯊꯥꯛꯀꯤ ꯏꯟꯚꯦꯁꯇꯤꯒꯦꯇꯤꯚ ꯑꯦꯖꯦꯟꯁꯤꯁꯤꯡꯗ ꯁꯤꯟꯅꯒꯗ꯭ꯔꯥ ꯍꯥꯏꯕꯒꯤ ꯃꯇꯥꯡꯗ ꯋꯥꯔꯦꯞ ꯂꯧꯒꯅꯤ꯫ MLA Biswanath ꯃꯍꯥꯛꯀꯤ ꯐꯥꯔꯝ ꯍꯥꯎꯁꯇ ꯆꯠꯂꯤꯉꯩꯗ ꯍꯥꯠꯅꯅꯕ ꯀꯣꯡꯒ꯭ꯔꯦꯁꯀꯤ ꯂꯨꯆꯤꯡꯕ ꯒꯣꯄꯥꯜ ꯀ꯭ꯔꯤꯁꯅ ꯑꯃꯁꯨꯡ ꯃꯍꯥꯛꯀꯤ ꯑꯦꯁꯣꯁꯤꯌꯦꯠꯁꯤꯡꯒꯤ ꯃꯔꯛꯇ ꯁꯥꯟꯅꯈꯤꯕ ꯋꯥꯔꯤ ꯌꯥꯎꯕ ꯃꯤꯅꯤꯠ 3ꯒꯤ ꯚꯤꯗꯤꯑꯣ ꯑꯃ ꯚꯥꯏꯔꯦꯜ ꯑꯣꯏꯈꯤ꯫ ꯑꯃꯁꯨꯡ ꯚꯤꯗꯤꯑꯣ ꯑꯗꯨꯗ ꯌꯨꯝꯐꯝ ꯑꯣꯏꯔꯒ ꯕꯤꯁ꯭ꯋꯅꯥꯊꯅ ꯔꯥꯖꯥꯅꯨꯀꯨꯟꯇꯦ ꯄꯨꯂꯤꯁꯇ ꯀꯝꯄ꯭ꯂꯦꯟ ꯑꯃ ꯐꯥꯏꯜ ꯇꯧꯈꯤ꯫ ꯒꯣꯄꯥꯜ ꯀ꯭ꯔꯤꯁꯅ ꯑꯦꯁꯦꯝꯕ꯭ꯂꯤ ꯃꯤꯈꯜꯗ ꯌꯦꯂꯍꯟꯀꯥ ꯀꯟꯁꯇꯤꯇ꯭ꯌꯨꯑꯦꯟꯁꯤꯗ ꯕꯤꯁ꯭ꯋꯅꯥꯊꯀ ꯀꯣꯟꯇꯦꯁ ꯇꯧꯅꯕꯗ ꯃꯥꯏꯊꯤꯕ ꯅꯪꯈꯤ ꯍꯥꯏꯅ ꯄꯜꯂꯤ꯫ ꯚꯤꯗꯤꯑꯣ ꯑꯗꯨ ꯊꯥ 6ꯀꯤ ꯃꯃꯥꯡꯗ ꯀꯥꯞꯈꯤꯕꯅꯤ ꯍꯥꯏꯕꯁꯤ ꯄ꯭ꯔꯤꯂꯤꯃꯤꯅꯔꯤ ꯏꯟꯀ꯭ꯋꯥꯔꯤꯗꯒꯤ ꯈꯪꯕ ꯉꯝꯈꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯃꯔꯣꯝꯗ ꯍꯥꯏꯗ꯭ꯔꯕꯥꯗꯇ ꯊꯨꯡꯂꯕ ꯑꯃꯒꯤ ꯁꯦꯝꯄꯜ ꯊꯥꯈ꯭ꯔꯦ꯫ UKꯗꯒꯤ ꯍꯥꯏꯗ꯭ꯔꯕꯥꯗꯇ ꯊꯨꯡꯂꯕ ꯀꯣꯔꯣꯅꯥ ꯚꯥꯏꯔꯁ ꯄꯣꯖꯤꯇꯤꯚ ꯑꯣꯏꯔꯕꯤ ꯃꯁꯥꯒꯤ ꯆꯍꯤ 35 ꯁꯨꯔꯕꯤ ꯅꯨꯄꯤ ꯑꯃꯒꯤ ꯁꯦꯝꯄꯜ ꯖꯦꯅꯣꯝ ꯁꯤꯀ꯭ꯋꯦꯟꯁꯤꯡ ꯇꯧꯅꯕ ꯃꯔꯤ ꯂꯩꯅꯕ ꯂꯦꯕꯇ ꯊꯥꯈ꯭ꯔꯦ꯫ ꯅꯨꯄꯤ ꯑꯗꯨ Telangana Institute of Medical Science, TIMSꯇ ꯑꯥꯏꯁꯣꯂꯦꯁꯟ ꯇꯧꯔꯤ ꯑꯃꯁꯨꯡ ꯃꯍꯥꯛ ꯑꯅꯧꯕ ꯀꯣꯚꯤꯗ ꯚꯦꯔꯤꯌꯦꯟꯠ ꯄꯛꯂꯕꯔꯥ ꯍꯥꯏꯕꯗꯨ ꯈꯪꯗꯣꯛꯅꯕ ꯃꯍꯥꯛꯀꯤ ꯁꯦꯝꯄꯜ ꯑꯗꯨ ꯃꯄꯨꯡ ꯐꯥꯕ ꯖꯦꯅꯣꯝ ꯁꯤꯀ꯭ꯋꯦꯟꯁꯤꯡ ꯄꯥꯡꯊꯣꯛꯂꯒꯅꯤ ꯍꯥꯏꯅꯁꯨ ꯄꯜꯂꯤ꯫ ꯂꯣꯏꯁꯤꯜꯂꯛꯄ ꯑꯣꯏꯅ ꯑꯇꯦꯟꯕ ꯄꯥꯎ ꯑꯃꯅ, ꯀꯕꯣꯀꯩꯅ ꯃꯍꯩꯔꯣꯏ ꯑꯃ ꯀ꯭ꯂꯥꯁꯇ ꯆꯪꯂꯒ ꯑꯦꯇꯦꯛ ꯇꯧꯔꯝꯂꯦ꯫ ꯎꯠꯇꯔ ꯄ꯭ꯔꯗꯦꯁꯀꯤ ꯑꯂꯤꯒꯔꯗ ꯂꯩꯕ ꯆꯧꯙꯔꯤ ꯅꯤꯍꯥꯜ ꯁꯤꯡꯍ ꯏꯟꯇꯔ ꯀꯣꯂꯦꯖꯇ ꯀꯕꯣꯀꯩ ꯑꯃꯅ ꯀ꯭ꯂꯥꯁꯔꯨꯝꯗ ꯆꯪꯂꯒ ꯃꯍꯩꯔꯣꯏ ꯑꯃ ꯑꯦꯇꯦꯛ ꯇꯧꯔꯝꯂꯦ꯫ ꯊꯧꯗꯣꯛ ꯑꯗꯨꯗ ꯃꯍꯩꯔꯣꯏ ꯑꯗꯨ ꯁꯣꯛꯄꯗꯒꯤ ꯍꯣꯁꯄꯤꯇꯥꯜ ꯄꯨꯈꯠꯇꯨꯅ ꯂꯥꯏꯀꯠꯅꯈ꯭ꯔꯦ ꯍꯥꯏꯅ ꯗꯤꯁꯇ꯭ꯔꯤꯛ ꯏꯟꯁꯄꯦꯛꯇꯔ ꯑꯣꯐ ꯁ꯭ꯀꯨꯜ ꯙꯔꯃꯦꯟꯗ꯭ꯔ ꯁꯔꯃꯅ ꯐꯣꯡꯗꯣꯛꯈ꯭ꯔꯦ ꯍꯥꯏꯅꯁꯨ ꯄꯜꯂꯤ꯫ ꯑꯗꯨ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏꯄꯥꯎꯁꯤꯡ ꯃꯌꯥꯝꯗ ꯑꯞꯗꯦꯠ ꯄꯤꯖꯔꯛꯀꯦ꯫ ꯉꯥꯏꯃꯤꯟꯅꯈꯤꯁꯤ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯗ ꯊꯝꯖꯔꯤ꯫ And thank you.